ꯔꯤꯁꯤꯀꯥꯟꯇ ꯃꯤꯍꯥꯠꯀꯤ ꯃꯥꯌꯣꯛꯇ ꯇꯣꯉꯥꯟ ꯇꯣꯉꯥꯟꯕ ꯃꯐꯝ ꯀꯌꯥꯗ ꯌꯥꯅꯤꯡꯗꯕ ꯈꯣꯡꯖꯪ ꯆꯪꯁꯤꯟꯕ, ꯑꯗꯨꯒ ꯁ꯭ꯇꯦꯠ ꯒꯚꯔꯟꯃꯦꯟꯠꯅ ꯑꯦꯛꯁ-ꯒ꯭ꯔꯦꯁꯤꯌꯥ ꯂꯨꯄꯥ ꯂꯥꯈ 10 ꯄꯤꯔꯒꯅꯤ ꯍꯥꯏꯅꯁꯨ ꯂꯥꯎꯊꯣꯛꯈ꯭ꯔꯦ꯫ ꯑꯗꯨꯒ ꯔꯤꯁꯤꯀꯥꯟꯇ ꯍꯥꯠꯈꯤꯕꯒꯤ ꯚꯤꯗꯤꯑꯣ ꯂꯧꯊꯅꯕ ꯃꯤꯅꯤꯁꯇ꯭ꯔꯤꯁꯤꯡꯗꯁꯨ ꯈꯪꯍꯟꯈ꯭ꯔꯦ ꯍꯥꯏꯕ ꯄꯥꯎ, ꯑꯗꯨꯒ ꯑꯩꯈꯣꯏꯒꯤ ꯆꯨꯔꯥꯆꯥꯟꯗꯄꯨꯔ ꯄꯨꯂꯤꯁꯅ ꯂꯧꯈꯠꯄ ꯀꯦꯁ NIAꯗ ꯁꯤꯟꯅꯈ꯭ꯔꯦ꯫ NIAꯒꯤ ꯇꯤꯝꯅ ꯆꯨꯔꯥꯆꯥꯟꯗꯄꯨꯔꯗ ꯆꯠꯇꯨꯅ ꯊꯤꯖꯤꯟꯕ ꯍꯧꯈ꯭ꯔꯦ ꯍꯥꯏꯕ ꯄꯥꯎꯁꯦ ꯑꯣꯖꯥ, ꯄꯥꯎꯁꯤꯡꯁꯤꯅ ꯑꯩꯈꯣꯏꯒꯤ ꯉꯁꯤꯒꯤ ꯇꯣꯞ ꯍꯦꯗꯂꯥꯏꯟ ꯑꯣꯏꯅ ꯐꯣꯡꯅꯔꯤ꯫ ꯄꯥꯎꯁꯤꯡꯁꯦ ꯑꯣꯖꯥ ꯀꯃꯥꯏꯅ ꯌꯦꯡꯕ ꯌꯥꯏ ꯑꯍꯥꯟꯕꯒꯤ ꯑꯣꯏꯅ? ꯑꯍꯥꯟꯕꯃꯛꯇꯗ ꯅꯣꯔꯠ ꯏꯁ ꯋꯤꯟꯗꯣ ꯌꯦꯡꯕꯤꯔꯤꯕ ꯃꯅꯤꯄꯨꯔ ꯄ꯭ꯔꯖꯥ ꯈꯨꯗꯤꯡꯃꯛ ꯏꯀꯥꯏ ꯈꯨꯝꯅꯖꯔꯤ꯫ ꯂꯣꯏꯅꯅ ꯍꯣꯁ ꯑꯣꯏꯕꯤꯔꯤꯕ ꯏꯆꯟ ꯇꯥꯖꯤꯗꯥ ꯑꯃꯗꯤ ꯑꯣꯜ ꯁ꯭ꯇꯥꯐ ꯈꯨꯗꯤꯡꯃꯛ ꯏꯀꯥꯏ ꯈꯨꯝꯅꯖꯔꯤ꯫ ꯏꯆꯟ ꯇꯥꯖꯤꯗꯥ, ꯑꯩꯈꯣꯏꯁꯤ ꯌꯥꯝ ꯅꯨꯡꯉꯥꯏꯇꯕ ꯍꯥꯏꯇꯥꯔꯦꯀꯣ, ꯌꯥꯝ ꯅꯨꯡꯉꯥꯏꯇꯕ ꯏꯁꯨ ꯑꯃꯒ ꯂꯣꯏꯅꯅ ꯑꯩꯈꯣꯏꯁꯤ ꯍꯧꯖꯤꯛ ꯂꯩꯔꯤꯕ ꯄꯨꯟꯁꯤ ꯃꯍꯤꯡꯁꯤ ꯑꯩꯈꯣꯏꯁꯤ ꯌꯥꯝ ꯅꯨꯡꯉꯥꯏꯇꯕ ꯄꯨꯟꯁꯤ ꯃꯍꯤꯡ ꯑꯃꯗ ꯂꯩ ꯍꯥꯏꯕꯁꯤꯃ ꯑꯩ ꯑꯍꯥꯟꯕ ꯔꯥꯎꯟ ꯊꯝꯖꯒꯦ꯫ ꯂꯣꯏꯅꯅ ꯅꯤꯁꯤꯀꯥꯟꯇ ꯃꯤꯍꯥꯠꯁꯤ ꯑꯩꯈꯣꯏ ꯅꯩꯅꯔꯛꯑꯦ ꯉꯁꯤ ꯅꯤꯅꯤ ꯍꯨꯝꯅꯤꯁꯤꯀꯣ, ꯅꯩꯅꯕ ꯌꯥꯝ ꯅꯩꯅꯔꯛꯑꯦ꯫ ꯌꯥꯝꯅ ꯋꯥꯈꯜ ꯅꯨꯡꯉꯥꯏꯇꯕ, ꯌꯥꯝꯅ ꯁꯣꯛ ꯑꯣꯏꯕ ꯑꯃ ꯍꯥꯏꯌꯨ ꯍꯥꯏꯔꯒꯅ ꯉꯁꯥꯏꯒꯤ ꯀꯟꯕꯤꯌꯨ ꯍꯥꯏꯅꯀꯣ, ꯀꯟꯕꯤꯌꯨ ꯍꯥꯏꯅ ꯃꯈꯨꯠ ꯂꯣꯟꯅꯔꯒ ꯀꯣ, ꯃꯈꯨꯠ ꯂꯣꯟꯅꯔꯒ ꯍꯥꯏꯖꯔ ꯐꯥꯎꯕꯗ ꯃꯈꯨꯠ ꯆꯜꯂꯦ ꯀꯣ, ꯇꯧꯅꯤꯡ ꯇꯧꯅꯤꯡꯕ ꯇꯧꯕ ꯌꯥꯔꯦ ꯍꯥꯏꯅ ꯃꯈꯨꯠꯇ ꯅꯣꯡꯃꯩ ꯄꯥꯏꯔꯦ, ꯃꯤ ꯍꯥꯠꯄ ꯉꯝꯕ, ꯑꯗꯒꯤ ꯃꯤ ꯀꯟꯕ ꯉꯝꯕ, ꯅꯠꯇ꯭ꯔꯒꯅ ꯃꯤ ꯇꯧꯅꯤꯡꯕ ꯃꯑꯣꯡꯗ ꯇꯧꯕ ꯉꯝꯕ ꯈꯨꯠꯂꯥꯏ ꯈꯔ ꯄꯥꯏꯔꯦ ꯍꯥꯏꯔꯀꯥꯟꯗ ꯉꯁꯥꯏꯒꯤ ꯃꯈꯨꯠ ꯆꯜꯂꯕ ꯃꯤꯑꯣꯏ ꯑꯃ ꯍꯥꯏꯇꯥꯔꯦꯀꯣ꯫ ꯑꯗꯨꯁꯨ ꯂꯥꯟꯐꯥ ꯅꯠꯇꯦꯀꯣ꯫ ꯌꯦꯛꯅꯕ, ꯅꯣꯡꯃꯩ ꯀꯥꯞꯅꯔꯕ ꯃꯇꯨꯡꯗ ꯌꯦꯛꯅꯕ ꯑꯣꯏꯅ ꯐꯥꯕ ꯅꯠꯇꯦꯀꯣ꯫ ꯍꯣꯏ꯫ Then ꯃꯤꯆꯝ ꯑꯣꯏꯅ, ꯁꯤꯚꯤꯂꯤꯌꯟ ꯑꯣꯏꯅ, ꯑꯗꯨꯁꯨ ꯀꯅꯥ ꯀꯣ, ꯃꯈꯣꯏꯒꯤ ꯖꯥꯇꯤ ꯐꯨꯔꯨꯞꯀꯤ ꯅꯨꯄꯤ ꯑꯃ ꯅꯨꯡꯁꯤꯅꯔꯨꯕ ꯍꯥꯏꯇꯥꯔꯦꯀꯣ꯫ ꯅꯨꯡꯁꯤꯅꯔꯨꯕꯒꯤ ꯊꯃꯣꯏ ꯁꯦꯡꯕ ꯃꯔꯤꯁꯦ ꯀꯗꯥꯏ ꯐꯥꯎ ꯆꯦꯠꯁꯟꯒꯦ ꯍꯥꯏꯇꯥꯔꯒꯗꯤ, ꯑꯩꯈꯣꯏꯅ ꯅꯨꯡꯁꯤꯕ ꯍꯥꯏꯕꯁꯤ ꯂꯥꯛꯑꯀꯥꯟꯗꯗꯤ ꯑꯩꯈꯣꯏ ꯂꯩꯅꯔꯤꯕ ꯏꯔꯥꯡ, ꯂꯩꯅꯔꯤꯕ ꯏꯁꯨ, ꯊꯣꯛꯏꯕ ꯄ꯭ꯔꯣꯕ꯭ꯂꯦꯝ ꯈꯨꯗꯤꯡꯃꯛꯁꯦ ꯂꯣꯏꯅ ꯀꯥꯎꯊꯣꯛꯑꯀꯥꯟꯗ ꯉꯁꯥꯏ ꯀꯔꯤ ꯍꯥꯏꯅꯤ, ꯅꯨꯡꯁꯤꯕꯒꯤꯗꯃꯛꯇ ꯁꯤꯕ ꯌꯥꯏ, ꯍꯤꯡꯕ ꯌꯥꯏ ꯈꯜꯂꯀꯥꯟꯗ ꯆꯠꯂꯤꯅꯦꯕ ꯅꯤꯄꯥꯁꯤꯀꯣ꯫ ꯍꯣꯏ꯫ ꯃꯥꯒꯤ ꯂꯥꯟꯕ ꯆꯨꯝꯕ ꯇꯣꯉꯥꯟ ꯊꯝꯈꯤꯁꯤꯀꯣ꯫ Then ꯑꯃꯅ ꯑꯃꯨꯛ ꯅꯨꯡꯁꯤꯅꯔꯤꯕ ꯅꯨꯄꯤꯗꯨꯅ ꯂꯥꯛꯄꯒꯤ ꯑꯌꯥꯕꯁꯤ ꯃꯣꯏꯒꯤ KNO ꯀꯣ, ꯑꯩꯈꯣꯏ ꯃꯣꯏꯒꯤ KNOꯒ ꯑꯗꯨꯒ KNOꯒꯤ ꯗꯤꯁꯇ꯭ꯔꯤꯛ ꯍꯦꯗꯀ꯭ꯋꯥꯔꯇꯔ ꯇꯨꯏꯕꯣꯡ ꯑꯣꯊꯣꯔꯤꯇꯤꯁꯀꯤ ꯑꯌꯥꯕ ꯂꯧꯋꯦꯅꯁꯨ ꯄꯥꯎ ꯇꯥꯏꯀꯣ꯫ ꯍꯣꯏ꯫ ꯑꯗꯣ ꯌꯥꯝ ꯅꯨꯡꯉꯥꯏꯇꯕ ꯁꯤꯟꯁꯤ, ꯃꯍꯥꯛ ꯃꯁꯥ, ꯍꯧꯖꯤꯛꯀꯤ ꯍꯥꯏꯔꯤꯕ ꯔꯤꯁꯤꯀꯥꯟꯇ ꯃꯁꯥꯁꯤ ꯑꯩꯈꯣꯏ ꯗꯤꯁꯦꯝꯕꯔꯒꯤ ꯇꯥꯔꯤꯛ 19ꯗ ꯃꯥꯁꯤ ꯂꯥꯛꯄꯅꯤ ꯍꯥꯏꯅ ꯃꯣꯏ ꯔꯤꯄꯣꯔꯠ ꯇꯧꯏ, ꯅꯨꯄꯤꯗꯨꯅ ꯍꯥꯏꯕꯗꯀꯣ꯫ ꯑꯗꯨ ꯑꯣꯏꯇꯥꯔꯒꯗꯤ ꯑꯣꯜꯃꯣꯁ ꯗꯤꯁꯦꯝꯕꯔꯒꯤ ꯇꯥꯔꯤꯛ 19ꯗ ꯆꯠꯄ ꯑꯣꯏꯇꯥꯔꯒꯗꯤ ꯖꯅꯋꯥꯔꯤꯒꯤ ꯇꯥꯔꯤꯛ 21ꯗꯅꯤ ꯃꯥ ꯐꯥꯔꯤꯁꯦ ꯅꯠꯇ꯭ꯔꯥ? ꯑꯗꯩꯗꯤ 19, ꯑꯣꯜꯃꯣꯁ ꯊꯥ ꯑꯃ ꯃꯄꯨꯡ ꯐꯥꯔꯦ꯫ ꯊꯥ ꯑꯃꯒ ꯅꯣꯡꯃ, ꯇꯣ, ꯅꯣꯡꯃ ꯅꯥꯟꯊꯔ ꯃꯇꯨꯡ ꯅꯤꯅꯤ ꯁꯨꯕꯒꯤ ꯅꯨꯡꯗꯥꯡꯒꯤ ꯑꯩꯈꯣꯏ ꯄꯨꯡ 6:30 ꯑꯗꯨꯋꯥꯏꯗ ꯐꯥꯕꯅꯦ ꯍꯥꯏꯔꯦ꯫ ꯑꯗꯨꯁꯨ ꯀꯗꯥꯏꯗꯒꯤ? ꯇꯨꯏꯕꯣꯡꯒꯤ ꯍꯧꯖꯤꯛ ꯂꯩꯔꯤꯕ ꯅꯨꯄꯤꯗꯨꯒꯤ ꯃꯌꯨꯝꯗꯒꯤꯀꯣ, ꯅꯨꯄꯤꯗꯨꯒꯤ ꯃꯌꯨꯝꯗꯒꯤ ꯐꯥꯕꯅꯦ ꯍꯥꯏ꯫ ꯑꯗ ꯅꯨꯄꯤꯁꯤꯅ ꯃꯌꯨꯝꯗ ꯂꯩꯍꯟꯕꯒꯤ ꯌꯥꯕꯒꯤ ꯑꯌꯥꯕ ꯄꯤꯕ, then ꯊꯥ ꯑꯃ ꯁꯨꯞꯅ ꯂꯩꯃꯤꯟꯅꯔꯛꯄ ꯃꯇꯝꯒꯤ ꯑꯣꯏꯕ ꯋꯥꯔꯤ ꯀꯣ, then ꯑꯃꯅ KNO, DHQ ꯇꯨꯏꯕꯣꯡꯒꯤ ꯑꯣꯊꯣꯔꯤꯇꯤꯁꯤꯅ ꯑꯌꯥꯕ ꯄꯤꯈꯤꯕꯒꯤ ꯃꯔꯝ ꯀꯣ, ꯁꯤꯒꯨꯝꯕ ꯃꯌꯥꯝꯁꯤꯡꯁꯦ ꯑꯩꯈꯣꯏ ꯍꯧꯖꯤꯛꯇꯤ ꯇꯉꯥꯏ ꯐꯗꯅ ꯑꯩꯈꯣꯏ ꯊꯤꯒꯠꯇꯕ ꯌꯥꯈꯤꯔꯣꯏꯕꯀꯣ꯫ ꯇꯁꯦꯡꯅ ꯅꯨꯄꯤꯁꯤ ꯇꯁꯦꯡꯅ ꯃꯥꯅ, ꯅꯨꯄꯤꯁꯤ ꯃꯁꯥꯅ ꯑꯩꯈꯣꯏꯒꯤ ꯅꯤꯁꯤꯀꯥꯟꯇ ꯍꯥꯏꯕ ꯅꯤꯄꯥꯁꯤ ꯊꯃꯣꯏ ꯁꯦꯡꯅ ꯅꯨꯡꯁꯤꯕ ꯀꯣ, ꯊꯃꯣꯏ ꯁꯦꯡꯅ ꯅꯨꯡꯁꯤꯕ ꯑꯣꯏꯇꯥꯔꯒꯗꯤ ꯃꯥ ꯋꯥꯈꯜ ꯃꯆꯥ ꯑꯃꯗꯤ ꯈꯟꯕ ꯆꯨꯝꯃꯦꯕꯀꯣ꯫ ꯑꯗꯨꯕꯨ ꯑꯗꯨꯒꯤ ꯗꯥꯏꯇ ꯈꯨꯗꯤꯡꯃꯛꯇꯨ, ꯔꯦꯁꯄꯣꯟꯁꯤꯕꯤꯂꯤꯇꯤ ꯈꯨꯗꯤꯡꯃꯛꯇꯨ ꯅꯨꯄꯤ ꯃꯥꯅ ꯂꯧꯔꯅꯤ ꯍꯥꯏꯅ ꯃꯥꯒꯤ ꯀꯥꯗ ꯄꯨꯁꯤꯜꯂꯤꯅꯦꯕꯀꯣ, ꯃꯥꯒꯤ ꯃꯌꯨꯝꯗ ꯄꯨꯁꯤꯜꯂꯤꯅꯦꯕꯀꯣ꯫ Then ꯑꯩꯈꯣꯏꯒꯤ ꯃꯩꯇꯩꯒꯤ ꯂꯩꯔꯤꯕ ꯅꯤꯄꯥꯁꯤꯡ ꯃꯌꯥꯝ ꯑꯃꯁꯨ ꯉꯁꯤ ꯀꯨꯀꯤꯒꯤ ꯅꯨꯄꯤ ꯂꯧꯕꯁꯨ ꯃꯌꯥꯝ ꯂꯩꯔꯤ ꯄ꯭ꯔꯃꯥꯅꯤꯀꯣ꯫ ꯑꯗꯣ ꯁꯨꯝꯅ ꯂꯧꯔꯒ ꯂꯩꯔꯤꯕ ꯅꯤꯄꯥꯁꯤꯡꯁꯤꯅꯁꯨ ꯃꯥꯒꯤ ꯂꯩꯀꯥꯏꯗ ꯀꯟꯚꯤꯟꯁ ꯇꯧꯕꯅꯤ ꯈꯪꯗꯦ, ꯅꯠꯇ꯭ꯔꯒꯅ ꯃꯥꯒꯤ ꯂꯩꯃꯤꯟꯅꯔꯤꯕ ꯌꯨꯝꯂꯣꯟꯅꯕꯁꯤꯡ ꯀꯟꯚꯤꯟꯁ ꯇꯧꯕꯅꯤ ꯈꯪꯗꯦ, ꯂꯩꯃꯤꯟꯅꯔꯤꯕ ꯃꯥꯒꯤ ꯂꯩꯀꯥꯏꯒꯤ CSO stakeholder ꯃꯌꯥꯝꯁꯤꯅ ꯀꯟꯚꯤꯟꯁ ꯇꯧꯕꯅꯤ, ꯇꯧꯃꯤꯟꯅꯔꯀꯥꯟꯗ ꯄꯣꯠꯇꯨ ꯃꯥꯅ ꯗꯥꯏꯇ ꯂꯧꯔꯀꯥꯟꯗ ꯉꯁꯤ ꯐꯥꯎꯕꯗ ꯑꯁꯣꯏ ꯑꯉꯥꯝ ꯌꯥꯎꯍꯟꯗꯅ ꯀꯣ, ꯌꯥꯝ ꯅꯨꯡꯁꯤꯅꯅ ꯑꯩꯈꯣꯏ ꯂꯩꯃꯤꯟꯅꯔꯤꯕꯀꯣ꯫ Then ꯑꯃꯅ ꯑꯩꯈꯣꯏꯒꯤ ꯃꯤꯁꯤ, ꯑꯩꯈꯣꯏꯒꯤ ꯔꯤꯁꯤꯀꯥꯟꯇꯁꯤ, ꯑꯩꯈꯣꯏꯒꯤ ꯅꯤꯄꯥꯁꯤ ꯅꯨꯄꯤ ꯃꯥꯅ ꯃꯥꯒꯤ ꯃꯌꯨꯝꯗ ꯀꯧꯕ ꯌꯥꯕꯒꯤ ꯑꯌꯥꯕ, ꯀꯧꯅꯅꯕꯒꯤ ꯍꯣꯠꯅꯕꯒꯤ ꯋꯥꯈꯜꯂꯣꯟ, ꯀꯧꯔꯒ ꯃꯌꯨꯝ ꯊꯝꯒꯅꯤ ꯊꯝꯃꯤꯕꯒꯤ ꯋꯥꯈꯜꯂꯣꯟꯁꯦ, ꯉꯁꯥꯏꯒꯤ ꯑꯦꯔꯤꯌꯥꯁꯤꯗ ꯅꯨꯄꯤꯁꯤꯒꯤ ꯔꯣꯜ ꯀꯔꯤꯅꯣ ꯍꯥꯏꯕꯁꯤ ꯑꯩꯈꯣꯏ ꯈꯪꯅꯤꯡꯕ ꯂꯩꯌꯦꯕꯀꯣ꯫ ꯇꯁꯦꯡꯅ ꯊꯃꯣꯏ ꯁꯦꯡꯅ ꯅꯨꯡꯁꯤꯕ ꯑꯣꯏꯇꯥꯔꯒꯗꯤ ꯊꯥ ꯑꯃ ꯆꯨꯞꯅ ꯂꯩꯃꯤꯟꯅꯔꯛꯑꯦ, ꯁꯝꯊꯤꯡ ꯀꯔꯤꯒꯨꯝꯕ ꯈꯔ, ꯑꯩꯅ ꯁꯨꯝ ꯈꯟꯖꯕ ꯃꯇꯝꯗ ꯀꯔꯤꯒꯨꯝꯕ ꯈꯔꯗꯤ ꯀꯣ, ꯊꯥ ꯑꯃ ꯆꯨꯞꯅ ꯂꯩꯃꯤꯟꯅꯔꯕ ꯃꯅꯨꯡꯁꯤꯗ ꯀꯔꯤꯒꯨꯝꯕ ꯈꯔꯗꯤ ꯁꯣꯏꯗꯅ ꯁꯣꯔꯁ ꯈꯔ ꯀꯣ, ꯅꯨꯡꯅꯥꯡꯕ ꯈꯔꯗꯤ ꯁꯣꯏꯗꯅ ꯂꯩꯔꯝꯒꯅꯤ ꯈꯜꯂꯦꯕꯀꯣ꯫ ꯑꯗꯨꯕꯨ ꯅꯤꯁꯤꯀꯥꯟꯇꯁꯦ ꯃꯥ ꯆꯍꯤ 32-33ꯃꯨꯛ ꯁꯨꯕ ꯑꯗꯨꯒꯨꯝꯕ ꯆꯍꯤꯅꯤꯅ ꯑꯗꯨꯝ ꯀꯣꯠ ꯇꯧꯔ ꯐꯣꯡꯅꯔꯤꯀꯣ꯫ ꯑꯩꯈꯣꯏꯅꯕꯨꯗꯤ ꯍꯜꯂꯦ꯫ ꯑꯗ ꯏꯅꯥꯎ ꯅꯤꯁꯤꯀꯥꯟꯇꯁꯤ ꯃꯥ ꯐꯤꯕꯝ ꯈꯔ ꯀꯣ, ꯈꯪꯉꯝꯕ ꯌꯥꯏ, ꯃꯥ ꯊꯣꯛꯅꯤꯡꯕꯒꯤ ꯏꯟꯇꯦꯟꯁꯟ ꯂꯩꯔꯝꯕ ꯌꯥꯏ, ꯋꯥꯔꯤꯅꯤꯀꯣ꯫ ꯑꯗꯨꯕꯨ ꯆꯪꯁꯤꯜꯂꯒ ꯃꯐꯝꯗꯨꯗ ꯂꯩꯈ꯭ꯔꯕꯅꯤꯅ, ꯑꯩꯈꯣꯏꯒꯤ ꯏꯄꯥ ꯏꯄꯨꯒꯤ ꯄꯥꯎꯔꯧꯗ, ꯇꯥꯖꯤꯗ, ꯅꯣꯡꯁꯥꯒꯤ ꯈꯌꯥꯠꯇ ꯅꯠꯇ꯭ꯔꯒꯅ ꯀꯩꯒꯤ ꯈꯌꯥꯠꯇ ꯇꯥꯔꯕ ꯁꯖꯤ ꯃꯆꯥ ꯀꯣ, ꯑꯩꯈꯣꯏꯒꯤ ꯆꯦꯟꯕ ꯉꯝꯕꯗꯤ ꯂꯥꯏꯔꯗꯅ, ꯑꯗꯨꯝ ꯃꯔꯛꯇꯨꯗ ꯃꯥꯒꯤ ꯀꯩꯗꯨꯒ ꯑꯗꯨꯝ ꯃꯥꯁꯦ ꯍꯥꯠꯄꯤꯒꯅꯤ ꯈꯪꯉ ꯐꯥꯎꯕꯗ ꯑꯗꯨꯝ ꯈꯪꯅ ꯈꯪꯅ ꯑꯗꯨꯝ ꯁꯥꯟꯅꯃꯤꯟꯅꯕ ꯀꯣ, ꯉꯥꯊꯨꯁꯟꯕ ꯅꯠꯇꯅ ꯎꯄꯥꯏ ꯂꯩꯇꯦ ꯍꯥꯏꯕꯒꯤ ꯐꯤꯕꯝꯗꯅꯦꯕ ꯍꯧꯖꯤꯛ ꯑꯩꯈꯣꯏ ꯅꯤꯁꯤꯀꯥꯟꯇꯅ ꯁꯣꯏꯗꯅ ꯃꯍꯥꯛꯀꯤ ꯁꯤꯗ꯭ꯔꯤꯉꯩ ꯃꯃꯥꯡꯗ ꯃꯉꯣꯟꯗ ꯅꯨꯡꯅꯥꯡꯕ ꯋꯥꯈꯜꯗ ꯀꯩꯒꯨꯝꯕ ꯈꯔꯗꯤ ꯁꯣꯏꯅ ꯐꯥꯎꯔꯝꯒꯅꯦꯕꯀꯣ꯫ ꯑꯗꯨ ꯈꯪꯅ ꯈꯪꯅ ꯃꯥꯁꯦ ꯂꯤꯛꯊꯣꯛꯄ ꯉꯝꯈꯤꯗꯕꯅꯦꯅ ꯂꯧꯒꯦ꯫ Then ꯑꯃꯅ ꯃꯁꯤꯒꯤ ꯀꯟꯁꯄꯤꯔꯦꯁꯤ ꯂꯧꯇꯨꯅꯕꯁꯤ ꯌꯥꯝ ꯆꯥꯎꯕ ꯂꯧꯇꯨꯅꯕꯅꯦ ꯍꯥꯏꯅ ꯑꯩꯈꯣꯏ ꯂꯧꯒꯅꯤ꯫ ꯃꯔꯝꯗꯤ ꯅꯨꯄꯤ, ꯍꯧꯖꯤꯛꯀꯤ ꯂꯩꯔꯤꯕ ꯉꯁꯥꯏꯒꯤ ꯅꯨꯄꯤ ꯆꯤꯡꯅꯨ ꯍꯥꯎꯀꯤꯞ ꯍꯥꯏꯕ꯭ꯔꯥ ꯀꯩꯅꯣ, ꯃꯥꯅ ꯅꯨꯡꯁꯤꯅꯔꯤꯕ ꯅꯨꯄꯤꯁꯤ ꯃꯥꯒꯤ ꯌꯥꯝ ꯆꯥꯎꯕ ꯔꯣꯜ ꯂꯩ, ꯀꯟꯁꯄꯤꯔꯦꯁꯤ ꯂꯩ, ꯑꯩꯈꯣꯏ ꯂꯧꯒꯅꯤ ꯀꯣ꯫ ꯃꯥꯒꯤ ꯋꯥꯈꯜꯂꯣꯟ ꯑꯩꯈꯣꯏ ꯈꯪꯅꯤꯡꯉꯤ ꯀꯣ꯫ ꯃꯥ ꯉꯔꯥꯡ ꯅꯍꯥꯟ ꯄꯦꯄꯔꯗꯗꯤ ꯃꯥ "ꯑꯩ ꯃꯣꯏꯔꯥꯡꯐꯧ ꯊꯤꯜꯂꯛꯀꯦ, ꯑꯁꯤꯕ ꯗꯦꯗ ꯕꯣꯗꯤꯗꯣ ꯃꯣꯏꯔꯥꯡꯐꯧ ꯊꯤꯜꯂꯛꯀꯦ, ꯑꯩꯁꯨ ꯍꯥꯠꯄꯤꯌꯨ" ꯍꯥꯏꯅ ꯃꯥꯅ ꯄꯦꯄꯔꯗ ꯀꯣꯠ ꯇꯧꯔ ꯐꯣꯡꯕ ꯑꯩꯈꯣꯏ ꯑꯗꯨꯝ ꯎꯏꯀꯣ꯫ ꯍꯣꯏ꯫ ꯃꯥ ꯋꯥꯏ ꯍꯥꯠꯄ ꯍꯥꯠꯇꯕ ꯇꯣꯉꯥꯟꯅ ꯊꯝꯃꯀꯥꯟꯗ ꯃꯥꯒꯤ ꯅꯤꯄꯥꯗꯣ ꯃꯥ ꯃꯣꯏꯔꯥꯡꯐꯧ ꯊꯤꯜꯂꯛꯇꯕ ꯃꯔꯝ ꯀꯩꯒꯤꯅꯣꯕ ꯀꯣ? ꯑꯗꯣ ꯃꯩꯇꯩꯒꯤ ꯄ꯭ꯔꯖꯥꯁꯤꯅ ꯃꯥ ꯍꯥꯠꯀꯗ꯭ꯔꯕ ꯋꯥꯔꯤꯅꯤꯀꯣ꯫ ꯑꯃꯨꯛꯁꯨ ꯈꯟꯅꯁꯦꯕꯀꯣ꯫ ꯍꯣꯏ꯫ ꯑꯗꯨ ꯇꯥꯔꯒꯗꯤ ꯃꯉꯣꯟꯗ ꯑꯦꯄ꯭ꯔꯤꯍꯦꯟꯁꯟ ꯑꯃ ꯂꯩꯔꯤꯑꯕ ꯀꯣ꯫ ꯊꯃꯣꯏ ꯁꯦꯡꯅ ꯅꯨꯡꯁꯤꯕ ꯑꯣꯏꯔꯒꯗꯤ ꯃꯥ ꯃꯣꯏꯔꯥꯡꯃꯛ ꯊꯤꯜꯂꯛꯄ ꯃꯇꯝꯗ ꯑꯩ ꯐꯣꯡꯅ ꯐꯨꯜ ꯁꯦꯀ꯭ꯌꯨꯔꯤꯇꯤ ꯌꯥꯎꯅ ꯉꯥꯛꯅ ꯑꯩꯒꯤ ꯅꯤꯄꯥꯁꯦ ꯑꯩꯅ ꯀꯧꯔꯨꯕꯅꯤ, ꯐꯔꯦ ꯃꯥ ꯁꯤꯔꯦ, ꯑꯗꯨ ꯃꯥꯒꯤ ꯑꯔꯣꯏꯕ ꯃꯁꯥꯁꯦ ꯑꯩ ꯃꯩꯇꯩ ꯍꯥꯏꯕ ꯑꯗꯨꯒꯨꯝꯕ ꯏꯄꯥ ꯏꯆꯥ ꯏꯆꯤꯟ ꯏꯅꯥꯎ ꯃꯌꯥꯝ, ꯑꯩꯒꯤ ꯅꯨꯡꯁꯤꯅꯖꯔꯤꯕ ꯅꯤꯄꯥꯁꯤꯒꯤ ꯃꯥꯒꯤ ꯈꯨꯔꯤ ꯅꯣꯡꯐꯝ ꯇꯥꯔꯤꯕ ꯖꯒꯥꯗꯣ ꯊꯤꯟꯅꯕ ꯍꯣꯠꯅꯕ ꯃꯇꯝꯗ ꯑꯩ ꯌꯥꯎꯒꯅꯤ ꯍꯥꯏꯅ ꯌꯥꯎꯔꯛꯑꯣꯕ, ꯑꯩꯈꯣꯏ ꯄꯦꯟꯒꯦꯕꯀꯣ꯫ ꯍꯣꯏ꯫ ꯀꯣ, ꯑꯗꯨ ꯑꯣꯏꯇꯥꯔꯒꯗꯤ ꯃꯥꯒꯤ ꯑꯁꯦꯡꯕ ꯅꯨꯡꯁꯤꯕꯗꯣ, ꯑꯣ, ꯃꯥꯁꯦ ꯊꯃꯣꯏ ꯁꯦꯡꯅ ꯅꯨꯡꯁꯤꯕ ꯅꯨꯄꯤ ꯑꯃꯅꯤꯀꯣ, ꯅꯨꯡꯁꯤꯔꯝꯕꯖꯥꯠꯅꯤꯀꯣ, ꯑꯩꯈꯣꯏ ꯊꯥꯖꯒꯦꯕꯀꯣ꯫ ꯍꯣꯏ꯫ ꯑꯗꯣ ꯃꯥ ꯃꯇꯣꯝ ꯆꯪꯕꯗ ꯃꯥꯅ ꯄꯥꯈꯠꯇꯅ ꯑꯩꯁꯨ ꯍꯥꯠꯈꯤꯕ ꯌꯥꯏ ꯀꯥꯏꯅ ꯃꯥ ꯄꯥꯈꯠꯄ ꯂꯩꯔꯝꯃꯒꯁꯨ, security, full security, state security ꯅꯠꯇ꯭ꯔꯒ ꯁꯦꯟꯇ꯭ꯔꯦꯜ ꯁꯦꯀ꯭ꯌꯨꯔꯤꯇꯤ ꯃꯌꯥꯝ ꯉꯥꯛꯇꯅ ꯈꯣꯠꯇꯅ ꯇꯧꯔꯒ ꯃꯥ ꯊꯤꯜꯂꯛꯄ ꯌꯥꯏꯅ ꯀꯣ꯫ ꯊꯤꯜꯂꯝ ꯇꯥꯔꯒꯗꯤ ꯑꯩꯈꯣꯏꯅꯁꯨ ꯃꯗꯨ ꯅꯨꯡꯁꯤꯕꯒꯤ ꯊꯃꯣꯏ ꯑꯃꯁꯨ ꯑꯩꯈꯣꯏꯁꯨ ꯐꯥꯎꯅꯦꯕꯀꯣ, ꯏꯆꯤꯟꯗꯁꯤꯗꯀꯣ꯫ ꯍꯣꯏ꯫ ꯉꯁꯥꯏ ꯑꯦꯔꯤꯌꯥꯁꯤꯗ ꯌꯥꯝ ꯅꯨꯡꯉꯥꯏꯇꯕ ꯃꯥꯒꯤ ꯑꯣꯏꯕ, ꯃꯥꯁꯤ ꯏꯔꯥꯏ ꯂꯥꯏꯅ ꯊꯥꯗꯣꯛꯄ ꯌꯥꯈꯤꯔꯣꯏ ꯀꯣ꯫ ꯏꯟꯀ꯭ꯋꯥꯔꯤꯗ, ꯒꯣꯔꯃꯦꯟꯒꯤ ꯑꯣꯏꯕ ꯏꯟꯀ꯭ꯋꯥꯔꯤꯗ ꯃꯥ ꯆꯞ ꯆꯥꯅ ꯃꯥ ꯊꯕꯛ ꯂꯧꯈꯠꯐꯝ ꯊꯣꯛꯏ, ꯃꯥꯒꯤ ꯌꯨꯝ ꯊꯛꯇꯁꯨ ꯁ꯭ꯇꯦꯠꯃꯦꯟ ꯂꯧꯐꯝ ꯊꯣꯛꯏ, ꯏꯟꯀ꯭ꯋꯥꯔꯤ ꯇꯧꯐꯝ ꯊꯣꯛꯏ, ꯊꯥ ꯑꯃ ꯆꯨꯞꯅ ꯂꯩꯃꯤꯟꯅꯔꯛꯄꯒꯤ ꯋꯥꯔꯤ ꯑꯩꯈꯣꯏ ꯊꯤꯒꯠꯐꯝ ꯊꯣꯛꯏ꯫ Then ꯑꯃꯅ ꯉꯁꯥꯏ ꯁꯤꯗꯩꯗ KNO district headquarter ꯇꯨꯏꯕꯣꯡ ꯑꯣꯊꯣꯔꯤꯇꯤꯁꯅ ꯂꯩꯕ ꯌꯥꯕ ꯑꯌꯥꯕ ꯄꯤꯕꯒꯤ ꯃꯇꯥꯡꯁꯤꯗꯁꯨ KNOꯅ ꯋꯥꯏ꯫ ꯃꯇꯝꯗꯨꯗꯅ ꯀꯔꯤ ꯍꯥꯏꯅꯤ, ꯃꯩꯇꯩꯒꯤ ꯑꯩꯒꯤ ꯏꯆꯦ ꯏꯆꯟ ꯑꯃꯅ, ꯏꯆꯦ ꯏꯆꯟ ꯑꯃꯒ ꯅꯨꯡꯁꯤꯅꯖꯕ ꯅꯤꯄꯥ ꯑꯃ ꯀꯣ, ꯃꯩꯇꯩ ꯅꯤꯄꯥ ꯑꯃ ꯑꯩꯈꯣꯏ ꯈꯨꯟꯗ ꯂꯥꯛꯑꯦ, ꯃꯁꯤ ꯂꯥꯛꯄ ꯌꯥꯕꯒꯤ ꯑꯌꯥꯕ ꯑꯩꯈꯣꯏꯅ ꯄꯤꯔꯦ ꯍꯥꯏꯕꯁꯤ ꯃꯣꯏ ꯐꯣꯡꯅ ꯍꯥꯏꯗꯕ ꯃꯔꯝ ꯀꯔꯤꯒꯤ ꯀꯣ? ꯍꯣꯏ꯫ ꯅꯠꯇ꯭ꯔꯥ? ꯑꯗꯤ ꯗꯦꯠ ꯃꯤꯟꯁ ꯐꯣꯡꯅ ꯍꯥꯏꯔꯒ ꯆꯪꯍꯟꯕ ꯑꯣꯏꯇꯥꯔꯒꯗꯤ ꯑꯩꯈꯣꯏꯁꯨ ꯊꯃꯣꯏꯗ ꯂꯨꯝꯃꯒ ꯂꯩꯅꯦꯕ꯫ ꯃꯔꯝꯗꯤ ꯑꯣ, ꯆꯪꯍꯟꯈ꯭ꯔꯕꯅꯤꯅ, ꯆꯪꯍꯟꯕ ꯌꯥꯕꯒꯤ ꯑꯌꯥꯕ ꯄꯤꯔꯕꯅꯤꯅ ꯃꯤꯗꯣ ꯑꯩꯈꯣꯏ ꯁꯤꯔꯔꯣꯏꯗꯅ ꯃꯣꯏ ꯐꯣꯡꯅ ꯂꯥꯎꯊꯣꯔꯛꯑꯒꯗꯤ, ꯅꯠꯇ꯭ꯔꯥ? ꯍꯣꯏ꯫ Then ꯑꯔꯣꯟꯕꯗ ꯃꯣꯏꯅ, ꯑꯔꯣꯟꯕ ꯃꯑꯣꯡ ꯑꯃꯗ ꯃꯣꯏꯅ ꯅꯝꯗꯅ ꯀꯧꯁꯤꯜꯂꯀꯥꯟꯗ ꯑꯔꯣꯟꯕ ꯃꯑꯣꯡꯗ ꯃꯣꯏꯅ ꯑꯌꯥꯕ ꯄꯤꯊꯣꯛꯑꯀꯥꯟꯗ ꯊꯥ ꯑꯃ ꯁꯨꯞꯅ ꯂꯩꯃꯤꯟꯅꯍꯜꯂꯀꯥꯟꯗ ꯉꯁꯤ ꯃꯣꯏꯒꯤ ꯄꯣꯂꯤꯇꯤꯀꯦꯜ ꯀꯟꯁꯄꯤꯔꯦꯁꯤ ꯀꯣ, ꯃꯣꯏꯒꯤ ꯑꯣꯏꯕ ꯂꯧꯊꯣꯛꯅꯕ ꯄꯣꯠ ꯑꯃꯗ ꯉꯁꯥꯏꯒꯤ ꯄꯣꯠꯁꯦ ꯃꯇꯝ ꯌꯥꯔꯦ ꯈꯪꯉꯀꯥꯟꯗ ꯉꯁꯥꯏꯒꯤ ꯃꯈꯨꯠ ꯆꯜꯂꯀꯥꯟꯗ ꯉꯁꯥꯏꯒꯤ ꯀꯔꯤ ꯍꯥꯏꯅꯤ, ꯀꯅꯥꯅ ꯈꯪꯅꯤ? ꯉꯁꯥꯏ ꯑꯦꯔꯤꯌꯥꯁꯤꯗ UKNAꯒ ꯂꯩꯔꯤꯕ, ꯁꯨꯗ ꯂꯩꯔꯤꯕ KNO, UPF ꯂꯩꯔꯤꯕ ꯃꯌꯥꯝꯁꯤꯡꯁꯤꯕꯨꯗꯤ ꯑꯃꯠꯇꯅꯤ ꯀꯩꯅꯣ꯫ ꯃꯣꯏꯅ ꯇꯥꯜꯂꯤꯕ ꯗꯤꯃꯥꯟ ꯑꯃꯠꯇꯅꯤ, ꯆꯠꯃꯤꯟꯅꯔꯤꯕ ꯈꯣꯡꯊꯥꯡ ꯑꯃꯠꯇꯅꯤ꯫ CMCꯒꯤ ꯗꯥꯏꯇꯁꯦ ꯃꯅꯤꯄꯨꯔ ꯊꯨꯒꯥꯏꯅꯕ ꯍꯣꯠꯅꯔꯤꯕ ꯑꯗꯨꯒ ꯃꯈꯣꯏ ꯀꯨꯀꯤꯒꯤ MLA 10ꯅꯁꯨ ꯗꯥꯏꯇ ꯂꯧꯐꯝ ꯊꯣꯛꯏꯕꯀꯣ꯫ ꯀꯨꯀꯤꯒꯤ MLA 10 ꯆꯦꯟꯕ ꯌꯥꯈꯤꯔꯣꯏ ꯍꯥꯏ ꯑꯦꯔꯤꯌꯥꯁꯤꯗ꯫ ꯉꯁꯤ ꯐꯥꯎꯕꯗ ꯀꯨꯀꯤꯒꯤ MLA 10ꯅ ꯁꯤꯔꯤꯕ ꯑꯩꯈꯣꯏꯒꯤ ꯑꯗꯨꯒꯨꯝꯕ ꯏꯅꯥꯎ ꯔꯤꯁꯤꯀꯥꯟꯇꯒꯤ ꯃꯤꯁꯤꯁꯦ ꯅꯨꯡꯉꯥꯏꯇꯦ, ꯑꯩꯈꯣꯏ ꯀꯟꯗꯦꯝ ꯇꯧꯏ ꯍꯥꯏꯕꯁꯨ ꯃꯣꯏ ꯍꯥꯏꯔꯛꯇ꯭ꯔꯤ, ꯅꯠꯇ꯭ꯔꯥ? ꯐꯣꯡꯗꯣꯛꯄꯁꯨ ꯎꯗꯦ, ꯍꯥꯏꯁꯨ ꯍꯥꯏꯗꯦ, ꯅꯠꯇ꯭ꯔꯥ? ꯗꯦꯠ ꯃꯤꯟꯁ ꯑꯩꯈꯣꯏꯒꯤ ꯃꯩꯇꯩ ꯃꯆꯥ ꯑꯃ ꯁꯤꯕ ꯃꯇꯝꯗ ꯃꯣꯏꯒꯤ MLA ꯌꯥꯎꯅ ꯀꯣ, ꯃꯣꯏ ꯂꯣꯏꯅꯃꯛ ꯌꯥꯎꯅ ꯀꯣ, ꯀꯟꯁꯄꯤꯔꯦꯁꯤ ꯇꯧꯗꯨꯅ ꯑꯩꯈꯣꯏ ꯍꯥꯏꯔꯣꯏꯗꯕ ꯃꯔꯝ ꯂꯩꯇꯦꯕꯀꯣ꯫ ꯉꯁꯥꯏ ꯑꯦꯔꯤꯌꯥꯁꯤꯗ ꯐꯥꯈꯤꯕ ꯇꯥꯔꯤꯛ 21ꯒꯤ ꯅꯨꯡꯗꯥꯡꯒꯤ ꯄꯨꯡ 6:30ꯗ ꯐꯥꯈ꯭ꯔꯦ ꯍꯥꯏꯔꯦ꯫ ꯑꯍꯤꯡꯗ ꯁꯤꯔꯦ꯫ ꯅꯣꯡꯉꯥꯜꯂꯒ ꯃꯣꯏꯒꯤ ꯀꯔꯤ ꯍꯥꯏꯕ, ꯃꯣꯏꯒꯤ ꯀꯦꯅꯣꯅ ꯀꯣ, ꯄ꯭ꯔꯦꯁ ꯁ꯭ꯇꯦꯠꯃꯦꯟ ꯊꯣꯛꯂꯛ, ꯃꯣꯏꯒꯤ ꯀꯩꯅꯣꯅ, ꯃꯣꯏꯒꯤ ꯂꯥꯜꯍꯧꯂꯨꯞ, ꯃꯣꯏꯒꯤ ꯁꯨꯗ꯭ꯔꯤꯕ ꯀꯥꯡꯕꯨ ꯑꯃꯅ ꯃꯣꯏꯅ ꯄ꯭ꯔꯦꯁ ꯁ꯭ꯇꯦꯠꯃꯦꯟ ꯊꯣꯛꯂꯛꯑꯦ ꯍꯥ꯫ ꯃꯣꯏꯗꯤ ꯉꯁꯥꯏ ꯑꯦꯔꯤꯌꯥꯁꯤꯗ ꯉꯁꯥꯏ ꯀꯦꯅꯣꯅ ꯊꯣꯛꯂꯛꯏꯅꯤꯀꯣ꯫ ꯉꯁꯥꯏ ꯑꯦꯔꯤꯌꯥꯁꯤꯗ ꯃꯣꯏꯗꯤ ꯌꯥꯎꯗꯦ ꯀꯥꯏꯅ꯫ ꯑꯗꯨꯗꯤ ꯍꯨꯔꯥꯟꯕ ꯃꯀꯣꯛꯇ ꯅꯥꯄꯤ ꯄꯛꯑꯦ ꯍꯥꯏꯕ ꯃꯇꯥꯒꯨꯝ ꯃꯁꯥꯁꯦ ꯑꯁꯦꯡꯕꯅꯤ ꯍꯥꯏꯅ ꯇꯥꯛꯅ ꯍꯣꯠꯅꯕ ꯃꯇꯝꯗ ꯀꯩꯒꯤꯗꯃꯛꯇ ꯃꯗꯨ ꯑꯗꯥꯏ ꯑꯦꯔꯤꯌꯥꯗꯨꯗ ꯃꯣꯏꯅ ꯑꯗꯥꯏ ꯑꯗꯨꯒꯤ ꯗꯤꯁꯤꯖꯟ ꯂꯧꯔꯛꯏꯅꯣ ꯍꯥꯏꯕ ꯀꯩꯁꯨ ꯍꯪꯅꯤꯡꯕ ꯂꯩꯌꯦꯕꯀꯣ꯫ ꯍꯣꯏ꯫ ꯑꯗꯨꯅ ꯀꯔꯤ ꯍꯥꯏꯅꯤ, ꯏꯆꯟ ꯇꯟꯖꯤꯗ ꯌꯥꯝ ꯅꯨꯡꯉꯥꯏꯇꯦ꯫ ꯑꯗꯨꯕꯨ ꯉꯁꯤ ꯅꯤꯁꯤꯀꯥꯟꯇ ꯃꯤꯍꯥꯠꯀꯤꯁꯦ ꯈꯤꯇꯪ ꯑꯩꯅ ꯃꯊꯛ ꯃꯃꯥꯡ ꯊꯪꯕ ꯋꯥꯔꯤꯗ ꯄꯥꯈꯠꯆꯕꯒꯤ ꯋꯥꯅꯤ꯫ ꯍꯧꯖꯤꯛ ꯒꯣꯔꯃꯦꯟꯅ ꯍꯧꯖꯤꯛꯁꯤ ꯑꯦꯛꯁ ꯒ꯭ꯔꯦꯁꯤꯌꯥ ꯑꯣꯏꯅ ꯂꯨꯄꯥ ꯂꯥꯈ 10 ꯄꯤꯅ ꯂꯥꯎꯊꯣꯛꯑꯦ ꯍꯧꯖꯤꯛ ꯈꯕꯔꯗꯀꯣ꯫ ꯑꯗꯨꯗꯤ ꯉꯁꯥꯏ ꯑꯦꯔꯤꯌꯥꯗ ꯑꯩꯈꯣꯏꯅ ꯍꯥꯏꯖꯅꯤꯡꯉꯤꯁꯤ, ꯑꯩꯈꯣꯏ ꯃꯩꯇꯩ ꯑꯃꯒꯤ ꯂꯥꯏꯐꯁꯦ ꯀꯣ, ꯍꯣꯏ꯫ ꯁꯤꯚꯤꯂꯤꯌꯟ ꯑꯃꯒꯤ ꯂꯥꯏꯐꯁꯤ ꯂꯨꯄꯥ ꯂꯥꯈ 10ꯒ ꯑꯩꯈꯣꯏ ꯑꯗꯨꯝ ꯆꯥꯡꯗꯝꯅꯕ ꯐꯤꯕꯝꯗ ꯂꯥꯛꯈ꯭ꯔꯦꯕꯀꯣ꯫ ꯍꯣꯏ꯫ Then ꯑꯃꯅ, ꯍꯣꯏ, ꯂꯥꯈ 10 ꯄꯤꯔꯤꯁꯤ ꯏꯃꯨꯡꯒꯤ ꯑꯋꯥꯕꯗ ꯃꯇꯦꯡ ꯄꯥꯡꯕꯅ ꯍꯦꯟꯅ ꯄꯤꯕꯅꯤ꯫ ꯑꯗꯨꯕꯨ ꯆꯠꯅꯕꯤ ꯑꯣꯏꯅ ꯍꯟꯗꯛꯀꯤ ꯂꯩꯔꯤꯕ ꯀꯨꯀꯤ ꯅꯥꯔꯀꯣ ꯇꯦꯔꯣꯔꯤꯁꯁꯤꯡꯒꯤ ꯂꯥꯟ, ꯗ꯭ꯔꯒ ꯃꯥꯐꯤꯌꯥꯁꯤꯡꯒꯤ ꯂꯥꯟꯁꯤꯗ ꯁꯤꯚꯤꯂꯤꯌꯟ ꯑꯃ ꯁꯤꯕ ꯃꯇꯝꯗ ꯂꯨꯄꯥ ꯂꯥꯈ 10 ꯄꯤꯅꯤ ꯍꯥꯏꯁꯦ ꯒꯣꯔꯃꯦꯟ ꯂꯥꯎꯊꯣꯛꯑꯦꯕꯀꯣ꯫ ꯑꯗꯨ ꯑꯣꯏꯇꯥꯔꯒꯗꯤ ꯉꯁꯥꯏ ꯑꯦꯔꯤꯌꯥꯁꯤꯗ ꯀꯨꯀꯤꯒꯤ ꯄꯣꯄꯤ ꯊꯥꯔꯤꯕ ꯆꯍꯤ ꯑꯃꯗ ꯂꯥꯛꯏꯕ ꯏꯟꯀꯝꯁꯦ ꯀꯌꯥꯅꯣ ꯑꯩꯈꯣꯏ ꯄꯥꯊꯣꯛꯃꯤꯟꯅꯁꯦꯕꯀꯣ꯫ ꯑꯗꯨꯒꯤ ꯏꯟꯀꯝ ꯃꯌꯥꯝꯗꯣ ꯄꯨꯂꯞ ꯇꯥꯁꯜꯂꯀꯥꯟꯗ ꯑꯩꯈꯣꯏ ꯃꯩꯇꯩ ꯃꯆꯥꯁꯨ ꯍꯥꯠꯀꯅꯤ, ꯑꯦꯛꯁ ꯒ꯭ꯔꯦꯁꯤꯌꯥ ꯂꯨꯄꯥ ꯂꯥꯈ 10 10 ꯄꯤꯌꯨ, 5 5 ꯄꯤꯌꯨ ꯀꯥꯏꯅ ꯉꯁꯥꯏ ꯑꯦꯔꯤꯌꯥꯁꯤꯗ ꯃꯣꯏꯅꯒ ꯍꯥꯏꯕ ꯂꯩꯔꯕ꯭ꯔꯥ ꯍꯥꯏꯕ ꯑꯩꯈꯣꯏ ꯆꯤꯡꯅꯕ ꯉꯝꯃꯛꯇ꯭ꯔꯦꯕꯀꯣ꯫ ꯑꯗꯨꯗꯤ ꯑꯩꯈꯣꯏꯒꯤ ꯃꯤ ꯑꯃꯒꯤ ꯂꯥꯏꯐꯁꯤ ꯌꯥꯝ ꯂꯥꯏꯅ, ꯃꯤ ꯑꯃꯒꯤ ꯂꯥꯏꯐꯁꯤ ꯌꯥꯝ ꯂꯥꯏꯅ ꯂꯨꯄꯥ ꯂꯥꯈ 10 ꯄꯤꯊꯣꯛꯑ ꯍꯥꯠꯇꯣꯛꯈ꯭ꯔ ꯃꯇꯨꯡꯗ ꯁꯤꯔ ꯃꯇꯨꯡꯗ ꯂꯣꯏꯔꯦ, ꯒꯣꯟ꯫ ꯂꯨꯄꯥ ꯂꯥꯈ 10 ꯄꯤꯔ ꯂꯣꯏꯁꯤꯟꯅꯔꯁꯤ ꯍꯥꯏꯕꯒꯤ ꯐꯤꯕꯝꯗ ꯂꯩꯕ ꯐꯤꯕꯝꯗ ꯃꯃꯤꯁꯤꯗꯤ ꯑꯩꯈꯣꯏ ꯅꯨꯡꯉꯥꯏꯇꯦꯕꯀꯣ꯫ ꯑꯗꯨꯕꯨ ꯒꯣꯔꯃꯦꯟꯅ ꯉꯁꯤ, ꯀꯔꯤ, NIAꯗ ꯁꯤꯟꯅꯔꯦ, ꯀꯦꯁ ꯀꯟꯅ ꯍꯧꯖꯤꯛ ꯑꯦꯛꯁꯟ ꯂꯧꯅ ꯍꯣꯠꯅꯔꯤ ꯈꯣꯠꯅꯔꯤ ꯀꯥꯏꯅ ꯃꯌꯥꯝ ꯄꯤꯕꯁꯤ, ꯀꯟꯁꯄꯤꯔꯦꯁꯤ ꯃꯣꯏ ꯂꯧꯊꯣꯛꯅꯕ ꯃꯣꯏ ꯆꯤꯡꯅꯕ ꯈꯔꯗꯤ ꯂꯩꯔꯦ ꯀꯥꯏꯅ ꯒꯣꯔꯃꯦꯟ ꯒꯣꯚꯔꯅꯔꯅ ꯐꯣꯡꯉꯛꯄꯁꯤ ꯑꯩꯈꯣꯏ ꯌꯥꯝ ꯅꯨꯡꯉꯥꯏ ꯀꯣ꯫ ꯇꯧꯕꯇꯕꯨ ꯑꯦꯛꯁꯟ ꯇꯦꯀꯟ ꯉꯁꯤ ꯑꯩꯈꯣꯏ ꯎꯗ꯭ꯔꯤ, ꯅꯠꯇ꯭ꯔꯥ? ꯑꯩꯈꯣꯏ ꯃꯤ ꯐꯥꯕꯒꯤ ꯄꯥꯎꯗꯤ ꯑꯩꯈꯣꯏ ꯇꯥꯗ꯭ꯔꯤ, ꯅꯠꯇ꯭ꯔꯥ? Then ꯑꯃꯅ UKNA ꯍꯥꯏꯁꯤ ꯀꯅꯥꯅꯣ? UKNAꯅ ꯇꯨꯏꯕꯣꯡ ꯇꯥꯟꯅ ꯂꯥꯛꯑꯀꯥꯟꯗ, ꯃꯈꯨꯠꯇ ꯅꯣꯡꯃꯩ ꯑꯐꯕ ꯄꯥꯏꯔꯒ ꯂꯥꯛꯑꯒ, ꯇꯨꯏꯕꯣꯡ ꯇꯥꯟꯅ ꯂꯥꯛꯑꯒ, ꯑꯗꯨꯁꯨ ꯀꯅꯥ? ꯆꯤꯡꯅꯨ ꯍꯥꯎꯀꯤꯞ ꯍꯥꯏꯔꯤꯕ ꯅꯨꯄꯤꯁꯤ ꯃꯍꯥꯛꯅ KNOꯒꯤ ꯑꯌꯥꯕ ꯂꯧꯔꯒ ꯃꯥꯒꯤ ꯅꯨꯡꯁꯤꯅꯖꯕ ꯅꯤꯄꯥ ꯑꯃ ꯄꯨꯁꯤꯟꯕꯗꯤ ꯉꯝꯕ ꯅꯨꯄꯤ ꯑꯃ꯫ ꯑꯃꯨꯛꯁꯨ ꯅꯩꯅꯁꯦꯕꯀꯣ꯫ ꯍꯣꯏ꯫ KNOꯗꯒꯤ ꯑꯌꯥꯕ ꯂꯧꯔꯒ, ꯀꯨꯀꯤ ꯅꯦꯁꯅꯦꯜ ꯑꯣꯔꯒꯅꯥꯏꯖꯦꯁꯟꯗꯒꯤ ꯑꯌꯥꯕ ꯂꯧꯔꯒ, ꯂꯥꯜꯍꯧꯂꯨꯞ, ꯈ꯭ꯋꯥꯏ ꯆꯥꯎꯕ ꯂꯥꯜꯍꯧꯂꯨꯞ ꯑꯃꯒꯤ ꯃꯅꯨꯡꯗ ꯑꯃ ꯑꯣꯏꯔꯤꯕ KNOꯗꯒꯤ ꯑꯌꯥꯕ ꯂꯧꯔꯒ, ꯃꯥꯒꯤ ꯅꯨꯡꯁꯤꯅꯖꯕ ꯅꯤꯄꯥ ꯑꯃꯅꯤ ꯍꯥꯏꯅ ꯑꯩꯈꯣꯏ ꯃꯩꯇꯩ ꯍꯥꯏꯕ ꯐꯨꯔꯨꯞꯁꯦ ꯃꯣꯏꯅ ꯌꯦꯛꯅꯕꯅꯤ ꯍꯥꯏꯅ ꯂꯧꯔꯤꯕ ꯑꯗꯨꯒꯨꯝꯕ ꯐꯨꯔꯨꯞꯀꯤ ꯃꯤꯑꯣꯏ ꯑꯃ ꯀꯧꯁꯤꯜꯂꯒ ꯊꯥ ꯑꯃ ꯆꯨꯞꯅ ꯂꯩꯃꯤꯟꯅꯕ ꯉꯝꯕ ꯅꯨꯄꯤ ꯑꯃ ꯀꯣ꯫ ꯍꯣꯏ꯫ ꯑꯗꯨꯒꯨꯝꯕ ꯅꯨꯄꯤ ꯑꯃꯒꯤ ꯃꯌꯨꯝꯗꯒꯤ ꯅꯟ ꯁꯨꯅꯦ ꯍꯥꯏꯕ ꯑꯗꯨꯒꯨꯝꯕ UKNA ꯂꯥꯛꯑꯒ ꯐꯥꯔꯒ ꯄꯨꯈ꯭ꯔꯦ ꯍꯥꯏꯁꯤꯅ ꯇꯥꯛꯄꯗꯤ ꯅꯨꯄꯤꯗꯨꯒꯤ ꯌꯥꯝꯅ ꯄꯥꯋꯔꯐꯨꯜ ꯂꯩꯕ ꯅꯨꯄꯤ ꯑꯃꯒꯤ ꯑꯣꯏꯕ ꯃꯥꯒꯤ ꯏꯃꯨꯡꯗꯨꯗꯒꯤ ꯑꯗꯨꯒꯨꯝꯕ ꯅꯟ ꯁꯨ ꯑꯣꯏꯒꯦꯔꯥ, ꯑꯦꯅꯤ ꯉꯥꯎꯁꯤꯟꯅꯕ ꯑꯣꯏꯒꯦꯔꯥ, ꯒꯨꯂꯤ ꯆꯥꯕ ꯑꯣꯏꯒꯦꯔꯥ, ꯅꯝꯕꯔ 4 ꯆꯥꯕ ꯑꯣꯏꯒꯦꯔꯥ, ꯅꯠꯇ꯭ꯔꯒꯅ ꯑꯦꯅꯤ ꯀꯅꯥꯒꯨꯝꯕ ꯈꯔꯅ ꯉꯁꯥꯏꯒꯤ ꯑꯩꯒꯤ ꯅꯤꯄꯥꯁꯦ ꯃꯩꯇꯩꯅꯤꯀꯣ, ꯁꯣꯏꯗꯅ ꯐꯥꯔꯒ ꯄꯨꯜꯂꯒ ꯄꯨꯈꯤꯕ ꯌꯥꯏꯀꯣ, ꯍꯥꯠꯅꯤꯡꯕꯒꯤ ꯏꯟꯇꯦꯟꯁꯟ ꯂꯥꯛꯄ ꯌꯥꯏꯀꯣ, ꯅꯠꯇ꯭ꯔꯒꯅ ꯀꯩꯅꯣꯝ ꯇꯧꯔꯛꯄ ꯌꯥꯏꯀꯣ ꯍꯥꯏꯅ ꯃꯥꯅ ꯆꯦꯛꯁꯤꯟꯗꯅ ꯀꯣ, ꯊꯥ ꯑꯃ ꯆꯨꯞꯅ ꯂꯩꯃꯤꯟꯅꯔꯀꯥꯟꯗ ꯉꯁꯤ ꯂꯥꯏꯅ ꯍꯥꯠꯍꯜꯂꯤꯕ ꯃꯔꯝꯁꯦ ꯀꯩꯒꯤꯅꯣ ꯑꯩꯈꯣꯏ ꯍꯪꯕ ꯂꯩꯌꯦꯕꯀꯣ꯫ ꯍꯣꯏ꯫ ꯁꯤꯒꯨꯝꯕ ꯃꯌꯥꯝꯁꯤꯡꯁꯤ ꯂꯩꯔꯤꯕ ꯂꯩꯉꯥꯛꯁꯤꯅ ꯀꯣ, ꯂꯩꯔꯤꯕ ꯂꯩꯉꯥꯛꯁꯤꯅ ꯃꯗꯨꯒꯤ ꯀꯩꯅꯣꯗꯨꯃꯗꯤ ꯑꯩꯈꯣꯏ ꯌꯥꯝ ꯊꯨꯅ ꯄ꯭ꯔꯖꯥꯒꯤ ꯑꯄꯥꯝꯕꯗꯨꯃꯗꯤ ꯑꯩꯈꯣꯏ ꯄꯤꯍꯟꯖꯅꯤꯡꯉꯦꯕꯀꯣ꯫ ꯑꯗꯨꯅ ꯌꯥꯝ ꯅꯨꯡꯉꯥꯏꯇꯦ꯫ ꯍꯧꯖꯤꯛꯇꯤ ꯂꯣꯏꯔꯦ, ꯒꯣꯟ꯫ ꯍꯧꯖꯤꯛ 72 ꯑꯋꯥꯔꯁꯅꯤ ꯀꯣ꯫ ꯂꯩꯔꯤꯕ ꯉꯁꯥꯏꯒꯤ ꯔꯤꯁꯤꯀꯥꯟꯇꯒꯤ, ꯏꯅꯥꯎ ꯔꯤꯁꯤꯀꯥꯟꯇꯒꯤ ꯑꯩꯈꯣꯏ ꯃꯤꯁꯤꯁꯤꯒꯤ ꯃꯇꯥꯡꯗ ꯁꯦꯝꯈꯤꯕ JACꯅ ꯃꯇꯝ ꯊꯥꯔꯤꯁꯤ 72 ꯑꯋꯥꯔꯁꯅꯤ, ꯅꯠꯇ꯭ꯔꯥ? ꯍꯣꯏ꯫ ꯃꯥꯒꯤ ꯗꯦꯗ ꯕꯣꯗꯤ ꯉꯔꯥꯡ ꯄꯤꯔꯛꯈ꯭ꯔꯦ꯫ ꯉꯔꯥꯡ ꯂꯥꯛꯈ꯭ꯔꯦ, ꯑꯩꯈꯣꯏ ꯄꯥꯎ ꯇꯥꯔꯦꯀꯣ꯫ ꯍꯣꯏ꯫ ꯍꯧꯖꯤꯛ ꯂꯧꯗ꯭ꯔꯤ ꯍꯥꯏ ꯀꯣ꯫ ꯑꯗꯨꯕꯨ ꯁꯥꯏꯗ ꯍꯪꯅꯤꯡꯉꯤꯕ ꯀꯣꯏꯁꯟꯁꯤꯡꯁꯦ, ꯍꯪꯅꯤꯡꯉꯤꯕ ꯀꯣꯏꯁꯟꯁꯤꯡꯁꯤꯒꯤ ꯃꯌꯥꯝ ꯑꯃ ꯂꯩꯁꯤꯡꯁꯤ ꯇꯉꯥꯏ ꯐꯗꯅ ꯑꯩꯈꯣꯏꯒꯤ ꯂꯩꯔꯤꯕ ꯇꯣꯞ ꯂꯤꯗꯔꯁꯤꯡ, ꯕ꯭ꯌꯨꯔꯣꯀ꯭ꯔꯦꯠ ꯑꯣꯐꯤꯁꯥꯔꯁꯤꯡ, ꯀꯅꯥ ꯀꯅꯥꯅꯣ ꯑꯈꯪ ꯑꯍꯩ ꯃꯌꯥꯝ ꯂꯩꯕꯁꯤꯡꯗꯨꯅ ꯕꯐꯔ ꯖꯣꯟ ꯂꯩꯇꯦ ꯀꯣ, ꯕꯐꯔ ꯖꯣꯟ ꯂꯩꯇꯦ꯫ ꯑꯩꯈꯣꯏ ꯀꯅꯥꯅꯣ, ꯀꯅꯥ ꯀꯅꯥꯅꯣ ꯌꯥꯝ ꯍꯥꯏꯈꯤꯗꯥꯏꯅꯦ ꯉꯔꯥꯡ ꯅꯍꯥꯟꯗꯁꯨ ꯀꯣ, ꯑꯩꯈꯣꯏꯒꯤ ꯋꯥꯈꯜꯅ ꯁꯥꯒꯠꯄ ꯑꯗꯨꯒꯨꯝꯕ ꯁꯥꯏꯀꯣꯁꯤꯁꯅꯤ ꯀꯥꯏꯅ ꯍꯥꯏꯈꯤꯕ ꯀꯌꯥꯝ ꯃꯌꯥꯝ ꯂꯩꯈꯤꯗꯥꯏꯅꯦ꯫ ꯍꯣꯏ꯫ Then ꯑꯥꯔꯃꯤꯒꯤ ꯆꯤꯐ ꯑꯣꯐ the army ꯃꯣꯏꯒꯤ ꯑꯣꯐꯤꯁꯥꯔ ꯑꯃꯅ ꯃꯅꯤꯄꯨꯔꯗ ꯏꯔꯥꯡ ꯂꯩꯇ꯭ꯔꯦ, ꯄꯤꯁ ꯂꯩꯔꯦ ꯀꯥꯏꯅ ꯌꯥꯝ ꯍꯥꯏꯈꯤꯗꯥꯏꯅꯦꯀꯣ꯫ ꯑꯗꯨꯅ ꯁꯤꯒꯨꯝꯕ ꯃꯤꯑꯣꯏ ꯑꯃ ꯀꯧꯁꯤꯜꯂꯒ ꯐꯖꯅ ꯊꯝꯃꯒ ꯄꯤꯖ ꯄꯤꯊꯛ ꯊꯝꯃꯀꯥꯟꯗ ꯃꯣꯏꯒꯤ ꯃꯇꯝ ꯌꯧꯔꯦ, ꯀꯣ, ꯃꯣꯏꯒꯤ ꯅꯨꯃꯤꯠ ꯌꯧꯔꯦ, ꯁꯤꯃ ꯑꯦꯔꯤꯌꯥꯁꯤꯃ ꯇꯧꯕ ꯌꯥꯔꯅꯤ ꯀꯥꯏꯅ ꯍꯥꯏꯕ ꯃꯑꯣꯡ ꯑꯃꯗ ꯆꯠꯊꯕꯒꯤ ꯃꯃꯤ ꯑꯃ ꯇꯥꯕꯁꯤꯗꯤ ꯌꯥꯝ ꯂꯥꯏꯅ ꯁꯥꯟꯅꯕꯒꯤ ꯃꯃꯤꯁꯤꯗꯤ, ꯁꯦ ꯏꯁꯦꯡ ꯁꯦꯡꯅ ꯍꯥꯏꯔꯀꯥꯟꯗ, ꯀꯔꯤ ꯍꯥꯏꯅꯤ, ꯅꯣꯡꯁꯥꯒꯤ ꯈꯌꯥꯠꯇ, ꯀꯩꯒꯤ ꯃꯃꯥꯡꯗ ꯈꯌꯥꯠꯇ ꯁꯖꯤ ꯃꯆꯥ ꯑꯃ ꯈꯤꯜꯂꯒ ꯊꯝꯕ ꯆꯞ ꯃꯥꯟꯅꯩꯌꯦꯕꯀꯣ꯫ ꯑꯗꯨꯒꯤ ꯁꯖꯤ ꯃꯆꯥꯗꯣ ꯀꯩꯗꯨꯅ, ꯅꯣꯡꯁꯥꯗꯨꯅ ꯆꯥꯔꯣꯏ ꯍꯥꯏꯁꯦ ꯀꯔꯝꯕ, ꯍꯧꯖꯤꯛ ꯂꯩꯔꯤꯕ ꯁꯤꯆꯨꯋꯦꯁꯟꯁꯤꯗ ꯑꯩꯈꯣꯏ ꯃꯩꯇꯩ ꯑꯃ ꯀꯨꯀꯤꯁꯤꯡꯅ ꯑꯃꯨꯛ ꯍꯟꯅ ꯍꯥꯠꯂꯔꯣꯏ ꯍꯥꯏꯁꯦ ꯀꯔꯝꯕ ꯃꯤꯑꯣꯏꯅ, ꯀꯔꯝꯕ ꯂꯤꯗꯔꯅ ꯍꯧꯖꯤꯛ ꯍꯥꯏꯕ ꯉꯝꯒꯦꯕ ꯀꯣ? ꯑꯗꯣ ꯑꯩꯈꯣꯏ ꯃꯩꯇꯩꯗꯤ ꯍꯥꯏꯔꯦꯅ, ꯃꯩꯇꯩꯗꯤ ꯑꯩꯈꯣꯏꯒꯤ ꯀꯣꯀꯣꯃꯤꯒꯤ ꯂꯩꯔꯤꯕ ꯁ꯭ꯇꯦꯛ ꯍꯣꯜꯗꯔ ꯂꯤꯗꯔ ꯃꯌꯥꯝ ꯑꯃ, MLAs ꯃꯌꯥꯝ ꯑꯃ ꯀꯣ, ꯀꯅꯥ ꯀꯅꯥꯅꯣ ꯍꯧꯖꯤꯛ ꯑꯦꯌꯥꯔꯄꯣꯔꯠꯇ ꯆꯠꯂꯤ ꯈꯣꯠꯂꯤ ꯀꯥꯏꯅ ꯃꯌꯥꯝ ꯍꯥꯏꯗꯥꯏꯅꯦ ꯍꯧꯖꯤꯛ, ꯅꯠꯇ꯭ꯔꯥ? ꯍꯣꯏ꯫ ꯅꯠꯇ꯭ꯔꯥ? Then ꯀꯅꯥ ꯀꯅꯥꯅꯣ ꯍꯧꯖꯤꯛ ꯄꯣꯔꯛꯇꯨꯅ ꯑꯦꯌꯥꯔꯄꯣꯔꯠꯇ ꯃꯣꯏ ꯀꯨꯀꯤꯒꯤ ꯃꯌꯥꯝ ꯆꯠꯂꯦ꯫ ꯑꯩꯈꯣꯏ ꯃꯩꯇꯩꯁꯤꯡꯅꯗꯤ ꯇꯁꯦꯡꯅ ꯃꯣꯏ ꯀꯨꯀꯤ ꯀꯅꯥ ꯑꯃꯇ ꯉꯁꯤ ꯐꯥꯎꯕꯗ ꯂꯝꯕꯤꯗ ꯂꯥꯛꯀꯦꯔꯥ, ꯑꯦꯌꯥꯔꯄꯣꯔꯠ ꯇꯣꯡꯉ ꯆꯠꯀꯦꯔꯥ, ꯐ꯭ꯂꯥꯏꯠ ꯆꯠꯀꯦꯔꯥ, ꯋꯥꯠꯑꯦꯕꯔ ꯆꯠꯅꯤꯡꯕ ꯆꯠꯄꯗ ꯑꯩꯈꯣꯏ ꯑꯗꯨꯒꯨꯝꯕꯩ ꯀꯣꯛ ꯊꯥꯗꯗ꯭ꯔꯦꯕ ꯑꯩꯈꯣꯏꯗꯤ, ꯅꯠꯇ꯭ꯔꯥ? ꯍꯣꯏ꯫ ꯀꯣ, ꯑꯗꯣ ꯃꯣꯏꯅ ꯇꯥꯜꯂꯤꯕ ꯗꯤꯃꯥꯟ ꯃꯊꯣꯡ ꯃꯔꯝ ꯈꯪꯗꯕ, ꯗ꯭ꯔꯒ ꯆꯥꯕ, ꯅꯤꯁꯥ ꯆꯥꯕ ꯀꯥꯡꯕꯨꯁꯤꯡꯁꯤꯅ ꯉꯁꯤ ꯈꯜꯂꯤꯕ ꯋꯥꯈꯜꯂꯣꯟꯁꯦ, ꯀꯩꯒꯤ ꯃꯃꯥꯡꯗ ꯁꯖꯤ ꯃꯆꯥ ꯑꯃ ꯊꯝꯕ, ꯅꯣꯡꯁꯥꯒꯤ ꯃꯃꯥꯡꯗ ꯁꯖꯤ ꯃꯆꯥ ꯑꯃ ꯊꯝꯕ ꯀꯥꯟꯗ ꯁꯖꯤ ꯃꯆꯥꯗꯣ ꯆꯥꯔꯣꯏ ꯍꯥꯏꯕꯁꯦ ꯀꯔꯝꯕ ꯂꯤꯗꯔꯅ ꯍꯥꯏꯕ ꯉꯝꯒꯗꯒꯦꯕ? ꯀꯨꯀꯤꯒꯤ ꯂꯝ ꯑꯦꯔꯤꯌꯥꯗ ꯃꯩꯇꯩꯒꯤ ꯃꯤꯑꯣꯏ ꯑꯃ ꯉꯁꯤ ꯍꯦꯟꯖꯟꯅ ꯆꯪꯍꯟꯈꯤꯕ ꯃꯇꯝꯗ ꯃꯗꯨ ꯍꯤꯡꯒꯅꯤ ꯍꯥꯏꯕꯁꯦ ꯀꯅꯥꯅ ꯉꯁꯤ ꯍꯥꯏꯕ ꯉꯝꯒꯦꯕ ꯀꯣ? ꯍꯣꯏ꯫ ꯑꯗꯨꯒꯤ ꯂꯤꯗꯔꯗꯣ ꯄꯨꯊꯣꯛꯄꯤꯔꯣ, ꯑꯩꯈꯣꯏ ꯌꯦꯡꯒꯦꯕꯀꯣ꯫ ꯑꯗꯨꯒꯤ ꯂꯤꯗꯔꯗꯣ ꯄꯨꯊꯣꯛꯄꯤꯔꯣ, ꯑꯩꯈꯣꯏ ꯇꯥꯒꯦꯕꯀꯣ꯫ ꯍꯧꯖꯤꯛ ꯂꯩꯔꯤꯕ ꯁꯤꯆꯨꯋꯦꯁꯟꯗꯅꯤꯀꯣ ꯍꯥꯏꯖꯔꯤꯁꯦ꯫ ꯍꯣꯏ꯫ ꯌꯥꯔꯛꯈꯤꯕꯁꯨ ꯌꯥꯏ ꯃꯇꯥꯡ ꯑꯃꯗ꯫ ꯑꯗꯨꯕꯨ ꯍꯧꯖꯤꯛ ꯂꯩꯔꯤꯕ ꯐꯤꯕꯝꯁꯤꯗꯩꯗ ꯀꯨꯀꯤꯒꯤ ꯂꯩꯔꯤꯕ MLAꯁꯤꯡꯅ ꯄꯥꯝꯃꯤꯕ, ꯂꯩꯕꯥꯛ ꯊꯨꯒꯥꯏꯕ ꯄꯥꯝꯕ MLAꯁꯤꯡꯅ ꯈꯜꯂꯤꯕ ꯋꯥꯈꯜꯂꯣꯟ, then ꯃꯣꯏꯒꯤ ꯁꯨꯗ ꯂꯩꯕ ꯀꯥꯡꯕꯨꯁꯤꯡꯅ ꯈꯜꯂꯤꯕ ꯋꯥꯈꯜꯂꯣꯟ, ꯁꯨꯗ ꯂꯩꯇꯕ, ꯅꯟ ꯁꯨꯗ ꯂꯩꯕ ꯀꯥꯡꯕꯨꯁꯤꯡꯅ ꯈꯜꯂꯤꯕ ꯋꯥꯈꯜꯂꯣꯟ, ꯁꯦꯝ ꯋꯥꯈꯜꯂꯣꯟ ꯑꯃꯅꯤ, ꯆꯞ ꯃꯥꯟꯅꯕ ꯑꯦꯖꯦꯟꯗꯥ ꯑꯃꯅꯤ ꯍꯧꯖꯤꯛ ꯃꯣꯏ ꯇꯥꯜꯂꯤꯁꯦ꯫ ꯑꯗꯨꯗꯤ ꯁꯨꯗ ꯂꯩꯕ ꯀꯥꯡꯕꯨꯅ ꯍꯥꯠꯂꯦ ꯍꯥꯏꯕꯗꯨꯗꯤ ꯌꯥꯗ꯭ꯔꯕꯅꯤꯅ ꯅꯟ ꯁꯨꯗ ꯄꯤꯊꯣꯛꯄꯅꯦꯕ ꯅꯠꯇ꯭ꯔꯣ? ꯑꯗꯒꯤ ꯃꯣꯏꯒꯤ ꯂꯩꯔꯤꯕ ITLFꯅ, ꯀꯣꯇꯨꯅ, ꯅꯠꯇ꯭ꯔꯒꯅ ꯉꯁꯥꯏꯒꯤ ꯀꯩꯅꯣ ꯂꯩꯕ ꯃꯣꯏꯒꯤ ꯐ꯭ꯔꯟꯇꯤꯌꯔ ꯋꯤꯡ ꯑꯃꯅ, ꯑꯗꯒꯤ ꯃꯣꯏꯒꯤ ꯀꯨꯀꯤ ꯖꯣ ꯀꯥꯎꯟꯁꯤꯜꯅ ꯍꯥꯠꯄꯗꯤ ꯌꯥꯗ꯭ꯔꯕꯅꯤꯅ ꯗ꯭ꯔꯒ ꯆꯥꯕ ꯅꯤꯄꯥꯅ ꯍꯥꯠꯂꯝꯕꯅꯦꯅ ꯍꯥꯏꯅ ꯅꯃꯥ ꯁꯤꯕꯒꯤ ꯋꯥꯔꯤꯅꯦꯕꯀꯣ꯫ ꯍꯧꯖꯤꯛꯁꯨ ꯇꯧꯔꯤ ꯊꯕꯛꯁꯦ ꯀꯔꯤꯝ ꯅꯠꯇꯦꯕ꯫ UKNAꯒꯤ ꯃꯤ ꯐꯥꯔꯛꯄ ꯌꯥꯏꯌꯦꯕ, ꯀꯔꯝꯕ ꯃꯤ ꯀꯣ? ꯗ꯭ꯔꯒ ꯆꯥꯕ, ꯃꯊꯣꯡ ꯃꯔꯝ ꯈꯪꯗꯕ ꯃꯤ ꯑꯃꯅꯤ ꯐꯥꯔꯒꯅꯦ ꯀꯣ, ꯃꯊꯣꯡ ꯃꯔꯝ ꯈꯪꯗꯕ ꯃꯤ ꯑꯃꯅꯤ ꯐꯥꯔꯒ ꯃꯣꯏꯅ ꯇꯧꯔꯝꯕꯅꯤꯌꯦ ꯍꯥꯏꯔꯒ ꯑꯗꯨꯝ ꯂꯣꯏꯁꯤꯟꯗꯣꯏꯅꯦꯕ ꯄꯣꯠꯁꯤ, ꯅꯠꯇ꯭ꯔꯥ? ꯍꯣꯏ꯫ ꯁꯤ, ꯍꯣꯏ, ꯑꯁꯦꯡꯕꯗꯤ, ꯑꯦꯛꯆꯨꯋꯦꯜꯗꯤ, UKNAꯅ ꯍꯥꯠꯂꯤꯁꯤ ꯕꯐꯔ ꯖꯣꯟ ꯂꯥꯟꯁꯤꯟꯕꯒꯤ ꯀꯣ, ꯃꯩꯇꯩ ꯑꯃ ꯑꯣꯏꯕꯒꯤ ꯍꯥꯠꯂꯤꯅꯤ ꯍꯥꯏꯕꯁꯤ ꯃꯣꯏꯒꯤ ꯂꯩꯔꯤꯕ, ꯉꯥꯡꯊꯣꯔꯛꯏꯕ, ꯃꯣꯏꯅ ꯇꯧꯔꯤꯕ ꯅꯤꯇꯤ ꯅꯤꯌꯣꯝ, ꯃꯣꯏꯅ ꯃꯤ ꯑꯃ ꯍꯥꯠꯄꯕꯨ ꯏꯆꯟꯊꯁꯤꯗ ꯚꯤꯗꯤꯑꯣ ꯐꯨꯇꯦꯖ ꯅꯝꯃꯒ ꯀꯣ, ꯚꯤꯗꯤꯑꯣ ꯅꯝꯃꯒ ꯃꯤꯗꯨꯅ ꯃꯈꯨꯠ ꯂꯣꯟꯅꯔꯒ ꯑꯩꯕꯨ ꯀꯟꯕꯤꯌꯨ ꯍꯥꯏꯅ ꯌꯥꯝ ꯊꯃꯣꯏ ꯁꯣꯛꯅ ꯎꯠꯂꯤꯕ ꯁꯤꯟꯗꯨꯗ ꯃꯀꯣꯛꯇꯨ ꯅꯣꯡꯃꯩꯅ ꯀꯥꯞꯀꯅꯤ, ꯀꯥꯞꯄ ꯉꯝꯃꯤꯕ ꯑꯗꯨꯒꯨꯝꯕ ꯏꯟꯇꯦꯟꯁꯟꯗꯣ꯫ ꯑꯗꯨꯒ ꯑꯃꯨꯛ ꯚꯤꯗꯤꯑꯣꯗꯣ ꯑꯩꯈꯣꯏ ꯈꯪꯖꯅꯨ ꯀꯥꯏꯅ ꯊꯥꯗꯣꯔꯛꯏꯁꯦ, ꯁꯤꯅ ꯇꯥꯛꯄꯗꯤ ꯑꯩꯈꯣꯏ ꯂꯩꯔꯤꯕ ꯃꯩꯇꯩꯁꯤꯡꯁꯤꯗ ꯊꯑꯣꯏ ꯎꯁꯤꯠꯇꯕ ꯑꯃ ꯀꯣ, ꯇꯧꯒꯦ ꯌꯥꯎꯅ ꯇꯧꯕ ꯑꯃ ꯀꯣ, ꯌꯥꯝꯅ ꯁꯥꯊꯤꯅ ꯅꯋꯥ ꯂꯧꯗꯦꯅ ꯎꯕ ꯑꯃ ꯄꯣꯠ ꯑꯃ ꯃꯣꯏꯗ, ꯃꯣꯏꯒꯤ ꯀꯩꯅꯣꯗ ꯃꯦꯁꯦꯖ ꯑꯃ ꯄꯤꯔꯤꯑꯕ ꯑꯩꯈꯣꯏꯗꯀꯣ꯫ ꯍꯣꯏ꯫ ꯅꯠꯇ꯭ꯔꯥ? ꯍꯣꯏ꯫ ꯇꯁꯦꯡꯅ ꯑꯩꯈꯣꯏꯅ ꯍꯥꯠꯄꯅꯤ, ꯑꯩꯈꯣꯏꯅ ꯇꯧꯕꯅꯦ ꯍꯥꯏꯁꯦ ꯇꯁꯦꯡꯅ ꯈꯪꯍꯜꯂꯒꯦꯅ ꯈꯪꯍꯟꯕ ꯑꯗꯨꯒꯨꯝꯕ ꯃꯣꯏꯗ ꯀꯣꯛ ꯑꯃ ꯌꯥꯎꯔꯤ ꯍꯥꯏꯇꯥꯔꯦ ꯏꯆꯟ-ꯁꯤꯗꯀꯣ꯫ ꯍꯣꯏ꯫ ꯑꯗꯨꯒꯤ ꯀꯣꯛꯇꯣ, ꯑꯗꯨꯒꯤ ꯀꯣꯛꯇꯨꯅꯤ ꯑꯩꯈꯣꯏꯅ ꯉꯁꯤ, ꯃꯗꯨꯒꯤ ꯀꯣꯛꯇꯨꯗ ꯉꯁꯤ ꯀꯨꯀꯤꯒꯤ MLA ꯃꯌꯥꯝꯅ ꯉꯁꯤ ꯀꯟꯗꯦꯝ ꯇꯧꯔꯕ꯭ꯔꯥ? ꯀꯨꯀꯤꯒꯤ ITLF ꯀꯣꯇꯨ ꯅꯨꯡꯗꯨ, ꯑꯗꯒꯤ ꯃꯣꯏ KZC ꯑꯗꯨ ꯑꯗꯥ ꯂꯩꯕ ꯃꯌꯥꯝꯁꯤꯅ ꯉꯁꯤ ꯀꯟꯗꯦꯝ ꯇꯧꯔꯕ꯭ꯔꯥ? ꯀꯣ, ꯃꯣꯏꯒꯤ ꯂꯥꯜꯍꯧꯕ ꯁꯨꯗ ꯂꯩꯕ ꯀꯥꯡꯕꯨ, ꯌꯥꯎꯗꯦ ꯍꯥꯏꯔꯤꯕ ꯀꯥꯡꯕꯨꯁꯤꯡꯗꯨꯅ ꯉꯁꯤ ꯐꯥꯎꯕꯗ ꯃꯣꯏ ꯀꯩꯅꯣ ꯁ꯭ꯇꯦꯠꯃꯦꯟ ꯃꯆꯥ ꯑꯃ ꯊꯣꯛꯈ꯭ꯔꯦ, ꯃꯈꯥ ꯇꯥꯕ ꯀꯩ ꯀꯟꯗꯦꯝ ꯇꯧꯔꯦ? ꯀꯣ, UKꯅ ꯃꯣꯏ ꯂꯃꯟ ꯈꯨꯝꯅꯤ, ꯃꯩꯇꯩꯒꯤ ꯏꯆꯤꯟ ꯏꯅꯥꯎ ꯑꯃ ꯍꯥꯠꯄꯒꯤꯗꯃꯛꯇ ꯃꯣꯏ ꯂꯃꯟ ꯈꯨꯝꯅꯤ ꯃꯣꯏ ꯍꯥꯏꯔꯕ꯭ꯔꯥ? ꯀꯣ, ꯍꯣꯏ꯫ ꯁꯤ ꯃꯣꯏ ꯂꯣꯏꯅꯃꯛꯀꯤ ꯀꯟꯁꯄꯤꯔꯦꯁꯤꯅꯦꯕ ꯁꯤꯀꯣ꯫ ꯀꯣ, ꯇꯨꯔꯕꯨꯡꯗ ꯅꯣꯡꯃꯩ ꯀꯥꯞꯄꯗꯨꯁꯨ ꯁꯨꯗ ꯂꯩꯇꯕ ꯀꯥꯡꯕꯨꯅ ꯀꯥꯞꯄꯅꯤ ꯍꯥꯏꯔꯦ꯫ ꯇꯨꯔꯕꯨꯡ ꯇꯥꯅ ꯅꯣꯡꯃꯩ ꯀꯥꯞꯄ ꯉꯝꯃꯤꯕꯗ ꯇꯥꯛꯄꯗꯤ ꯃꯣꯏ UKꯅ ꯁꯤꯅ ꯅꯟꯁꯨꯅꯦ ꯍꯥꯏꯗꯥꯏꯅꯦ? ꯅꯟꯁꯨꯁꯦ ꯀꯔꯥꯏ ꯀꯔꯥꯏꯗ ꯑꯣꯄꯔꯦꯠ ꯇꯧꯔꯤ, ꯀꯔꯥꯏ ꯀꯔꯥꯏ ꯀꯔꯤ ꯀꯔꯤ ꯂꯩꯔꯤꯒꯦ ꯁꯤ ꯒꯣꯔꯃꯦꯟꯒꯤ ꯏꯟꯇꯦꯂꯤꯖꯦꯟꯁꯅ ꯃꯗꯨ ꯈꯪꯕꯤꯗ꯭ꯔꯕ꯭ꯔꯕ ꯀꯣ? ꯍꯣꯏ꯫ ꯑꯩꯈꯣꯏꯅ ꯍꯪꯖꯅꯤꯡꯉꯤꯁꯦ ꯇꯧꯔꯤꯗ꯫ ꯍꯣꯏ꯫ ꯆꯤꯡꯒꯤ ꯑꯦꯔꯤꯌꯥꯗ, ꯀꯨꯀꯤꯒꯤ ꯂꯝ ꯑꯦꯔꯤꯌꯥꯗ ꯅꯟꯁꯨꯗ ꯂꯩꯕ ꯀꯨꯀꯤ UKNA ꯀꯥꯏꯁꯦ ꯐꯣꯡꯅ ꯑꯣꯄꯔꯦꯠ ꯇꯧꯕ ꯉꯝꯃꯦ, ꯆꯥꯎꯅ ꯑꯣꯄꯔꯦꯠ ꯇꯧꯕ ꯉꯝꯃꯦ, ꯃꯉꯛ ꯆꯥꯎꯅ ꯊꯕꯛ ꯇꯧꯕ ꯉꯝꯃꯦ ꯍꯥꯏ꯫ ꯑꯗꯨꯅ ꯇꯥꯛꯄꯗꯤ ꯃꯣꯏ ꯀꯟꯁꯄꯤꯔꯦꯁꯤ ꯑꯃꯗꯤ ꯂꯩꯅꯔꯦ ꯅꯠꯇ꯭ꯔꯣ? ꯍꯣꯏ꯫ ꯐꯥꯒꯦ ꯇꯧꯔꯀꯥꯟꯗꯅ ꯁꯨꯅꯤ ꯍꯥꯏꯒꯦ ꯍꯥꯏꯕ ꯅꯠꯇ꯭ꯔꯣ? ꯑꯗꯒꯤ ꯀ꯭ꯔꯥꯏꯝ ꯇꯧꯔꯀꯥꯟꯗꯅ ꯅꯟꯁꯨꯅ ꯇꯧꯕꯅꯤ ꯍꯥꯏꯒꯦꯕ꯫ ꯑꯗꯨ ꯇꯥꯛꯄꯗꯤ ꯃꯣꯏ ꯃꯁꯦꯟꯒꯤ ꯃꯔꯛꯇ ꯃꯥꯟꯅꯔꯒ ꯇꯧꯕ ꯄꯣꯠ ꯑꯃ ꯌꯥꯎꯔꯦ ꯍꯥꯏꯕꯁꯤꯃꯗꯤ ꯑꯩꯈꯣꯏ ꯀꯟꯐꯥꯔꯝꯅꯦꯕꯀꯣ꯫ ꯑꯗꯨꯅ ꯍꯧꯖꯤꯛ ꯒꯣꯔꯃꯦꯟꯅ ꯂꯧꯈꯠꯂꯤꯕ ꯑꯦꯛꯁꯟꯁꯦ ꯂꯨꯄꯥ ꯂꯥꯈ 10 ꯄꯤꯔꯒ ꯍꯥꯏꯕꯁꯤ ꯇꯁꯦꯡꯅ ꯍꯥꯏꯇꯥꯔꯒꯗꯤ, ꯍꯣꯏ, ꯏꯃꯨꯡ ꯃꯅꯨꯡꯒꯤ ꯑꯋꯥꯕꯗ ꯃꯇꯦꯡ ꯄꯥꯡꯖꯔꯤ, ꯏꯃꯨꯡ ꯃꯅꯨꯡꯒꯤ ꯑꯋꯥꯕꯗ ꯑꯩꯈꯣꯏ ꯁꯔꯨꯛ ꯌꯥꯖꯔꯤ ꯍꯥꯏꯕꯗꯨꯅ ꯄꯥꯔꯠ ꯑꯃꯅꯤ꯫ ꯑꯗꯨꯒ ꯇꯁꯦꯡꯅ ꯑꯩꯈꯣꯏ ꯃꯤ ꯑꯃꯒ ꯀꯣ, ꯑꯩꯈꯣꯏꯒꯤ ꯃꯩꯇꯩꯒꯤ ꯁꯤꯚꯤꯜ ꯊꯋꯥꯏ ꯑꯃꯒ ꯂꯨꯄꯥ ꯂꯥꯈ 5-10ꯒ ꯑꯣꯟꯅꯕ ꯐꯤꯕꯝꯗ ꯂꯥꯛꯇꯥꯔꯒꯗꯤ, ꯀꯨꯀꯤꯅ ꯆꯍꯤ ꯑꯃꯒꯤ ꯂꯣꯛꯏꯕ ꯄꯣꯄꯤꯒꯤ ꯂꯣꯛꯏꯕ ꯄꯩꯁꯥ ꯁꯦꯟꯐꯝꯁꯦ ꯁꯤ ꯌꯦꯡꯉꯨꯔꯒꯗꯤ ꯑꯩꯈꯣꯏ ꯃꯤ ꯀꯌꯥ ꯍꯥꯠꯍꯟꯈꯤꯗꯣꯏꯅꯣ ꯍꯥꯏꯕ ꯀꯣꯏꯁꯟ ꯑꯩꯈꯣꯏ ꯍꯪꯅꯤꯡꯕ ꯀꯣꯏꯁꯟ ꯂꯩꯔꯦꯕꯀꯣ꯫ Then ꯑꯃꯅ ꯑꯗꯨꯒꯤꯁꯨ ꯃꯇꯥꯏꯗ ꯑꯩꯈꯣꯏꯒꯤ ꯁꯤꯔꯤꯕ ꯃꯤꯑꯣꯏꯁꯤꯡꯁꯦ ꯀꯅꯥ ꯀꯅꯥꯅꯣ ꯌꯦꯡꯃꯤꯟꯅꯁꯦꯕꯀꯣ꯫ ꯋꯦꯜ ꯀ꯭ꯋꯥꯂꯤꯐꯥꯏꯠ ꯀꯣ, ꯍꯣꯏ꯫ ꯒꯣꯔꯃꯦꯟꯒꯤ ꯁꯔꯚꯤꯁꯇ ꯂꯩꯕ ꯅꯠꯇ꯭ꯔ ꯐꯥꯎꯕꯗ ꯃꯁꯥꯅ ꯋꯦꯜ ꯀ꯭ꯋꯥꯂꯤꯐꯥꯏ ꯑꯣꯏꯕ ꯑꯗꯨꯒꯨꯝꯕ ꯑꯩꯈꯣꯏꯒꯤ ꯋꯥꯅ ꯍꯣꯠꯅꯖꯔꯛꯄ ꯑꯗꯨꯒꯨꯝꯕ ꯃꯆꯥ ꯃꯁꯨ ꯉꯥꯛꯇꯅꯦꯕꯀꯣ꯫ ꯂꯩꯇ ꯂꯥꯏꯔꯒꯤ ꯏꯃꯨꯡ ꯃꯅꯨꯡꯗ ꯄꯣꯛꯄ ꯃꯆꯥ ꯃꯁꯨ ꯑꯣꯏꯔ ꯐꯥꯎꯕꯗ ꯒ꯭ꯔꯦꯖꯨꯑꯦꯠ ꯂꯣꯏꯕ, ꯃꯥꯁꯇꯔ ꯂꯣꯏꯕ, 12 ꯂꯣꯏꯕ ꯀꯣ, ꯃꯁꯥꯅ ꯁꯝ ꯀ꯭ꯋꯥꯂꯤꯐꯥꯏ ꯈꯔ ꯂꯩꯕ, ꯁ꯭ꯀꯨꯜꯒꯤ ꯁ꯭ꯇꯦꯟꯗꯔꯗ ꯃꯁꯥꯅ ꯏꯖꯨꯀꯦꯁꯟ ꯀ꯭ꯋꯥꯂꯤꯐꯤꯀꯦꯁꯟꯁꯦ ꯈꯔ ꯂꯩꯖꯔꯕ ꯀꯥꯡꯕꯨ ꯍꯥꯏꯇꯥꯔꯦꯀꯣ꯫ ꯍꯣꯏ꯫ ꯃꯁꯥꯅ ꯃꯁꯥꯒꯤ ꯍꯤꯡꯅꯅꯕ ꯑꯗꯨꯝꯕ ꯂꯦꯞꯆꯕ ꯉꯝꯕ ꯑꯗꯨꯒꯨꯝꯕ ꯃꯤꯔꯣꯟꯁꯤꯡꯗꯨꯅꯦꯕ ꯉꯁꯤ ꯃꯣꯏꯅ ꯍꯥꯠꯂꯤꯁꯦ꯫ ꯑꯗꯣ ꯀꯨꯀꯤꯗ ꯁꯤꯔꯤꯅ ꯀꯅꯥ ꯀꯅꯥ? ꯗ꯭ꯔꯒ ꯈꯔ ꯆꯥꯕ ꯀꯣ, ꯄꯣꯄꯤ ꯈꯔ ꯆꯥꯕ, ꯈꯦꯠꯄ ꯀꯣ, ꯃꯦꯟꯃꯥꯟ ꯇꯥꯗꯕ ꯀꯣ, ꯆꯨꯔꯆꯥꯟꯄꯨꯔꯗ ꯎꯕꯤꯔꯝꯃꯅꯤ ꯃꯌꯥꯝ ꯑꯃ, ꯁꯣꯔꯣꯛ ꯃꯌꯥꯏ ꯃꯌꯥꯏꯗ ꯈꯤꯜꯂ ꯇꯧꯔꯤ ꯃꯌꯥꯝꯁꯤꯡꯗꯣ, ꯑꯗꯩ ꯐꯥꯔꯤ ꯃꯌꯥꯝ ꯇꯧꯔꯤ ꯃꯌꯥꯝꯁꯤꯡꯁꯦ, ꯑꯗꯨꯒꯨꯝꯕ ꯗ꯭ꯔꯒꯇ ꯂꯥꯏꯆꯨꯔꯕ ꯃꯌꯥꯝꯁꯤꯡꯗꯣ, ꯃꯣꯏꯒꯤ ꯃꯤ ꯃꯉꯥ ꯁꯤꯕꯒ, ꯃꯣꯏꯒꯤ ꯃꯤ 100 ꯁꯤꯕꯒ, ꯑꯩꯈꯣꯏꯒꯤ ꯃꯩꯇꯩꯒꯤ ꯃꯤꯑꯣꯏ ꯑꯃ ꯁꯤꯕ ꯚꯦꯂꯨꯁꯦ ꯑꯩꯈꯣꯏꯅ ꯍꯦꯜꯂꯦꯕ ꯀꯣ꯫ ꯃꯁꯤ ꯈꯪꯐꯝ ꯆꯪꯉꯦꯕꯀꯣ꯫ ꯍꯣꯏ꯫ ꯑꯗꯨꯅ ꯍꯧꯖꯤꯛꯀꯤ ꯂꯩꯔꯤꯕ ꯅꯤꯁꯤꯀꯥꯟꯇꯒꯤ ꯃꯥꯒꯤ ꯚꯦꯂꯨꯁꯦ, ꯍꯣꯏ, ꯅꯨꯡꯉꯥꯏꯇꯕꯗꯤ ꯂꯩ ꯑꯩꯈꯣꯏꯁꯨꯀꯣ, ꯅꯨꯡꯉꯥꯏꯇꯕꯗꯤ ꯂꯩ ꯀꯣ꯫ ꯅꯨꯡꯁꯤꯕꯅꯤ, ꯅꯨꯡꯁꯤꯕꯒꯤꯗꯃꯛꯇ ꯇꯧꯔꯨꯕꯅꯤ꯫ ꯑꯗꯨ ꯅꯨꯡꯁꯤꯕꯒꯤꯗꯃꯛꯇꯅꯤ ꯍꯥꯏꯗꯅ ꯉꯁꯥꯏꯒꯤ ꯅꯨꯄꯤꯗꯨꯅ ꯂꯧꯔꯤꯕ ꯔꯣꯜꯗꯨꯃꯗꯤ ꯑꯩꯈꯣꯏ ꯆꯤꯡꯅꯗꯕ ꯉꯝꯗꯦꯕꯀꯣ꯫ ꯍꯣꯏ꯫ ꯃꯥꯒꯤ ꯅꯤꯄꯥꯗꯨ ꯅꯨꯡꯁꯤꯕꯒꯤꯗꯃꯛꯇꯅꯤ ꯍꯥꯏꯅ ꯈꯟ ꯇꯥꯔꯒꯗꯤ ꯃꯥ ꯀꯜꯂꯒꯦꯅ ꯈꯟꯕꯒꯤ ꯁ꯭ꯇꯦꯖ ꯃꯥ ꯈꯟꯒꯗꯧꯕꯅꯦꯕꯀꯣ꯫ ꯑꯗꯨ ꯅꯠꯇꯅ ꯄꯤꯊꯣꯛꯄ ꯉꯝꯕꯁꯦ ꯀꯣ, ꯄꯤꯊꯣꯛꯏꯅꯤꯗꯅ ꯄ꯭ꯔꯃꯥꯟꯅꯤ, ꯅꯠꯇ꯭ꯔꯥ? ꯍꯣꯏ, ꯍꯣꯏ꯫ ꯌꯦꯛꯅꯕꯗ ꯄꯤꯊꯣꯛꯏꯅꯦꯕ, ꯍꯥꯠꯆꯔꯣꯅ ꯄꯤꯊꯣꯛꯏꯅꯦꯕ꯫ ꯃꯃꯤꯠꯇꯒꯤ ꯃꯄꯤ ꯇꯥꯁꯤꯟꯅꯔꯒ, ꯃꯃꯤꯠꯇꯒꯤ ꯃꯄꯤ ꯇꯥꯁꯤꯟꯅꯔꯒꯀꯣ, ꯃꯃꯤꯠꯇꯒꯤ ꯃꯄꯤ ꯇꯥꯁꯤꯟꯅꯔꯒ ꯉꯁꯥꯏꯒꯤ ꯀꯔꯤ ꯍꯥꯏꯅꯤ, ꯌꯦꯛꯅꯕꯗ ꯅꯣꯏꯒꯤ ꯑꯄꯥꯝꯕ ꯇꯧꯖꯔꯣ ꯄꯤꯊꯣꯛꯄꯅꯦꯕ, ꯅꯠꯇ꯭ꯔꯥ? ꯍꯣꯏ꯫ ꯑꯗꯨꯅ ꯉꯁꯥꯏꯒꯤ ꯀꯔꯤ ꯍꯥꯏꯅꯤ, ꯆꯞ ꯃꯥꯟꯅꯩ ꯉꯁꯥꯏ ꯍꯥꯏꯖꯈꯤꯕ ꯄ꯭ꯔꯃꯥꯟꯗꯣꯀꯣ꯫ ꯅꯣꯡꯁꯥꯅ ꯃꯃꯥꯡꯗ ꯁꯖꯤ ꯃꯆꯥ ꯑꯃ ꯁꯥꯟꯅꯍꯜꯂꯒ, ꯉꯁꯥꯏꯒꯤ ꯇꯧꯔꯤ ꯐꯤꯕꯝꯗꯨ ꯎꯕꯗ ꯃꯃꯤꯠꯇꯒꯤ ꯃꯄꯤ ꯇꯥꯏꯌꯦꯗꯣ꯫ ꯃꯥꯅ ꯃꯃꯤꯠꯇꯒꯤ ꯃꯄꯤ ꯇꯥꯔꯤꯗꯨꯗꯤ ꯅꯨꯡꯁꯤꯕꯩ ꯅꯠꯇꯦꯕꯀꯣ꯫ ꯍꯣꯏ꯫ ꯃꯃꯤꯠꯇꯒꯤ ꯃꯄꯤ ꯇꯥꯔꯤꯗꯨ ꯅꯨꯡꯁꯤꯕꯩ ꯅꯠꯇꯦꯕ ꯀꯣ꯫ ꯃꯥꯒꯤ ꯑꯄꯥꯝꯕ ꯈꯨꯗꯤꯡꯃꯛꯇꯣ ꯂꯣꯏꯅ ꯐꯪꯒꯅꯤ ꯍꯥꯏꯕꯒꯤ ꯃꯉꯣꯟꯗ ꯅꯨꯡꯅꯥꯡ, ꯍꯥꯏꯗꯤ ꯅꯨꯡꯉꯥꯏꯖꯕꯗꯨꯒꯤ ꯃꯃꯤ ꯇꯥꯕꯅꯦ, ꯃꯄꯤ ꯇꯥꯕꯅꯦꯕꯀꯣ꯫ ꯑꯗꯨꯅ ꯃꯥꯅ ꯍꯥꯠꯅꯤꯡꯕ ꯃꯇꯝꯗ ꯍꯥꯠꯄ ꯉꯝꯃꯤ, ꯆꯥꯅꯤꯡꯕ ꯃꯇꯝꯗ ꯆꯥꯕ ꯉꯝꯃꯤ ꯍꯥꯏꯁꯦ ꯃꯃꯥꯡꯗ ꯊꯝꯕ ꯁꯔꯥꯛ ꯁꯥꯟꯅꯕꯒꯤ ꯇꯥꯏꯞꯇꯣ ꯊꯝꯕꯗꯨꯅꯦꯕ꯫ ꯃꯥꯒꯤ ꯅꯨꯄꯤꯗꯨꯅ ꯑꯩꯈꯣꯏ ꯅꯤꯁꯤꯀꯥꯟꯇꯁꯤ ꯀꯧꯁꯤꯜꯂꯀꯥꯟꯗ ꯍꯔꯥꯎꯍꯜꯂꯦ, ꯅꯨꯡꯉꯥꯏꯍꯜꯂꯦ ꯀꯣ꯫ ꯂꯣꯏꯅꯃꯛ ꯊꯝꯃꯀꯥꯟꯗ ꯀꯩꯗꯧꯔꯦ? ꯑꯩꯈꯣꯏ ꯑꯦꯟ ꯑꯣꯐ ꯗꯦꯗ ꯀꯩꯗꯧꯔꯦ? ꯊꯋꯥꯏ ꯂꯣꯏꯁꯤꯟꯕꯅꯦ꯫ ꯑꯗꯨꯅ ꯁꯤꯒꯤ ꯂꯩꯔꯤꯕ ꯑꯦꯔꯦꯅꯥꯁꯦ, ꯂꯩꯔꯤꯕ ꯂꯩꯉꯥꯛꯁꯤꯅ ꯂꯧꯈꯠꯂꯤꯕ ꯈꯣꯡꯊꯥꯡꯁꯤ, ꯏꯆꯟ ꯇꯥꯖꯤꯗ ꯑꯩꯈꯣꯏ ꯍꯣꯔꯦꯟ ꯄꯔꯤꯡꯗꯕꯨꯗꯤ ꯑꯗꯨꯝ ꯂꯥꯛꯄꯁꯨ ꯌꯥꯏꯀꯣ, ꯁꯤꯒ ꯁꯝꯅꯅ ꯑꯗꯨꯝ ꯂꯥꯛꯄꯁꯨ ꯌꯥꯏ꯫ ꯃꯤꯑꯣꯏ ꯑꯃꯁꯨ ꯐꯥꯅꯕ ꯇꯧꯔꯝꯃꯦ ꯀꯥꯏꯅ ꯉꯁꯤ, ꯑꯩ ꯃꯊꯪ ꯂꯥꯛꯆꯒꯦ꯫ ꯑꯗꯨꯝ ꯀꯩꯁꯨ ꯀꯥꯏꯗ꯭ꯔꯕ ꯈꯜꯂꯦ꯫ ꯑꯗꯨꯅ ꯍꯧꯖꯤꯛ ꯑꯍꯥꯟꯕ ꯂꯩꯔꯤꯕ ꯐꯤꯕꯝꯁꯤ, ꯏꯆꯟ ꯇꯥꯖꯤꯗ ꯑꯩꯈꯣꯏꯒꯤ ꯒꯚꯔꯟꯃꯦꯟꯠꯅ ꯂꯧꯈꯠꯂꯤꯕ ꯈꯣꯡꯊꯥꯡꯁꯤ ꯑꯩꯈꯣꯏ ꯐꯩꯀꯣ, ꯇꯧꯕꯇꯕꯨ ꯌꯥꯝꯅ ꯌꯥꯡꯅ ꯀꯣ, ꯌꯥꯝꯅ ꯌꯥꯡꯅ ꯃꯤ ꯑꯃꯒꯤ ꯊꯋꯥꯏ, ꯃꯤ ꯑꯃꯒꯤ ꯉꯁꯥꯏꯒꯤ ꯀꯩꯅꯣꯁꯦ, ꯄꯨꯟꯁꯤꯁꯦ ꯌꯥꯝ ꯌꯥꯡꯅ ꯂꯧꯕꯒꯤ ꯃꯃꯤ ꯇꯥꯕꯒꯤ ꯃꯃꯤ ꯑꯃ ꯂꯩꯕꯁꯤ ꯅꯨꯡꯉꯥꯏꯇꯦ꯫ ꯑꯗꯨꯅ ꯍꯧꯖꯤꯛ ꯂꯩꯔꯤꯕ ꯏꯁꯨꯁꯦ, ꯅꯤꯁꯤꯀꯥꯟꯇꯒꯤ ꯋꯥꯊꯣꯛꯁꯤ ꯀꯨꯀꯤꯒꯤ MLA 10 ꯀꯟꯁꯄꯤꯔꯦꯁꯤꯗ ꯌꯥꯎꯏꯅ ꯑꯩꯈꯣꯏ ꯂꯧꯗꯕ ꯉꯝꯃꯣꯏ꯫ ꯃꯔꯝꯗꯤ ꯉꯁꯤ ꯐꯥꯎꯕꯗ ꯃꯣꯏꯅ ꯅꯤꯁꯤꯀꯥꯟꯇ ꯃꯤꯁꯇ꯭ꯔꯤꯁꯤꯒꯤ ꯃꯇꯥꯡꯗ ꯄꯦꯟꯗꯕ, ꯅꯨꯡꯉꯥꯏꯇꯕ ꯀꯣ, ꯍꯥꯏꯗꯤ ꯇꯧꯍꯩꯗꯕ ꯊꯕꯛꯅꯦꯅ ꯍꯥꯏꯕ ꯉꯁꯤꯐꯥꯎ ꯃꯣꯏ ꯁ꯭ꯇꯦꯠꯃꯦꯟ ꯊꯣꯛꯄꯁꯨ ꯎꯗ꯭ꯔꯤ꯫ ꯑꯗꯨꯒ then ꯑꯃꯅ ꯃꯣꯏꯅ ꯄꯥꯝꯃꯤꯕ ꯗꯤꯃꯥꯟꯁꯦ UKꯅꯦꯅ ꯇꯧꯔꯤ ꯍꯥꯏꯔꯤꯕ ꯋꯥꯉꯥꯡ ꯁꯉꯥꯡ ꯃꯣꯏꯅ ꯎꯠꯂꯤꯕ ꯁꯤꯒꯅꯦꯜꯁꯤꯁꯨ ꯇꯁꯦꯡꯅ ꯍꯥꯏꯇꯥꯔꯒꯗꯤ ꯀꯨꯀꯤ MLAꯁꯤꯡꯅ ꯄꯥꯝꯕ ꯑꯗꯨꯒꯨꯝꯕ ꯋꯥꯈꯜꯂꯣꯟꯗꯨꯅꯦꯕꯀꯣ꯫ ꯑꯗꯨꯅ ꯉꯁꯥꯏꯒꯤ ꯌꯨꯖ ꯑꯦꯟ ꯑꯦꯕ꯭ꯌꯨꯁ ꯀꯣ, ꯃꯈꯣꯏ ꯃꯁꯦꯟ ꯃꯥꯟꯅꯃꯤꯟꯅꯔ ꯃꯇꯨꯡꯗ ꯑꯩꯈꯣꯏ ꯂꯩꯔꯤꯕ ꯉꯁꯥꯏꯒꯤ ꯂꯩꯔꯤꯕ ꯐꯤꯕꯝꯁꯦ ꯑꯗꯨꯝ ꯁꯥꯡꯊꯅꯅꯕ, ꯏꯔꯥꯡ ꯊꯣꯛꯄ ꯄꯥꯝꯅꯕ ꯑꯗꯨꯒꯨꯝꯕ ꯈꯣꯡꯊꯥꯡ ꯑꯃ ꯆꯠꯄ ꯎꯏ ꯍꯥꯏꯕ ꯑꯩꯈꯣꯏꯅ ꯊꯝꯖꯔꯀꯥꯟꯗ, ꯂꯩꯔꯤꯕ ꯂꯩꯉꯥꯛꯁꯤꯅ, ꯂꯩꯔꯤꯕ ꯉꯁꯤꯒꯤ ꯒꯕꯔꯅꯔꯁꯤꯅ ꯆꯞ ꯆꯥꯅ ꯃꯤꯠꯌꯦꯡ ꯂꯧꯈꯠꯄꯤꯔꯀꯥꯟꯗ ꯂꯧꯇꯨꯅꯕꯗ ꯌꯥꯎꯔꯤꯕ ꯀꯥꯡꯕꯨꯁꯤꯡꯁꯦ ꯑꯩꯈꯣꯏ ꯐꯥꯔꯒ ꯑꯩꯈꯣꯏ ꯆꯦꯟꯅꯔꯝꯕꯅꯤ ꯍꯥꯏꯕ ꯅꯠꯇꯕ, ꯆꯞ ꯆꯥꯅ ꯃꯣꯏꯒꯤ ꯃꯊꯛꯇ ꯃꯤ ꯍꯥꯠꯄꯗ ꯆꯦꯟꯅꯕ ꯑꯗꯨꯒꯨꯝꯕ ꯃꯤꯑꯣꯏꯅꯤ ꯍꯥꯏꯕ ꯃꯤꯁꯤꯡꯗꯣ ꯕꯨꯛ ꯇꯧꯕꯤꯔꯀꯥꯟꯗ ꯂꯣꯒꯤ ꯃꯇꯨꯡ ꯏꯟꯅ ꯃꯣꯏꯁꯦ ꯍꯦꯡ ꯇꯧꯔꯒ ꯀꯣ, ꯂꯩꯕꯥꯛ ꯃꯤꯌꯥꯝ ꯈꯪꯅ ꯃꯣꯏꯁꯦ ꯍꯦꯡ ꯇꯧꯔꯒ ꯀꯣ, ꯁꯤꯒꯨꯝꯕ ꯊꯕꯛꯁꯦ ꯇꯧꯕ ꯌꯥꯗꯦ ꯀꯣ, ꯂꯣ ꯑꯦꯟ ꯑꯣꯔꯗꯔ, ꯂꯩꯕꯥꯛ ꯑꯃꯒꯤ ꯏꯔꯥꯡ ꯄꯨꯔꯥꯡ, ꯍꯥꯏꯗꯤ ꯊꯨꯒꯥꯏꯅꯕ ꯍꯣꯠꯅꯕ, ꯏꯔꯥꯡ ꯄꯨꯔꯥꯡ ꯂꯩꯍꯟꯅꯕ ꯍꯣꯠꯅꯕ, ꯂꯩꯕꯥꯛ ꯑꯃ ꯊꯨꯒꯥꯏꯅꯕ ꯍꯣꯠꯅꯕ, ꯑꯗꯨꯒ ꯃꯤꯑꯣꯏꯕ ꯑꯃ ꯑꯣꯏꯅ ꯉꯁꯥꯏꯒꯤ ꯂꯣꯅ ꯌꯥꯗꯕ ꯄꯣꯠꯅꯤ ꯍꯥꯏ ꯈꯜꯍꯜꯂꯀꯥꯟꯗ ꯀꯪꯂꯥ ꯃꯃꯥꯡꯗꯅꯤ ꯈꯪꯗꯦ, ꯅꯠꯇ꯭ꯔꯒꯅ ꯃꯔꯤ ꯂꯩꯅꯕ ꯖꯒꯥ, ꯃꯐꯝ ꯆꯥꯕ ꯖꯒꯥ ꯑꯃꯗ ꯑꯩꯈꯣꯏ ꯍꯦꯡ ꯇꯧꯔꯒ ꯍꯥꯠꯄ ꯑꯃ ꯆꯪꯉꯦ ꯍꯥꯏꯇꯥꯔꯦ, ꯄ꯭ꯔꯃꯥꯅꯤꯀꯣ꯫ ꯑꯗꯨꯅ ꯁꯤꯒꯨꯝꯕꯁꯤꯡꯁꯦ ꯑꯩꯈꯣꯏ ꯑꯗꯨꯒꯨꯝꯕ ꯆꯞ ꯆꯥꯕ ꯑꯗꯨꯒꯨꯝꯕ ꯀꯣꯁ ꯑꯣꯐ ꯄꯦꯅꯥꯜꯇꯤ ꯑꯃ, ꯑꯆꯧꯕ ꯄꯦꯅꯥꯜꯇꯤ ꯑꯃ ꯄꯤꯗꯕ ꯇꯥꯔꯒꯗꯤ, ꯌꯥꯏꯌꯦ ꯌꯥꯏꯌꯦꯅꯀꯣ, ꯌꯥꯏꯌꯦ ꯌꯥꯏꯌꯦꯅ ꯑꯩꯈꯣꯏ ꯑꯗꯨꯝ ꯆꯠꯈꯤꯕ ꯇꯥꯔꯒꯗꯤ ꯂꯩꯕꯥꯛ ꯁꯥꯟꯇꯤ ꯑꯣꯏꯔꯣꯏ, ꯏꯪꯉꯣꯏ꯫ ꯑꯗꯨꯅ ꯁꯤꯒꯨꯝꯕꯗ ꯆꯦꯟꯅꯔꯤꯕ ꯃꯤꯑꯣꯏꯁꯤꯡꯁꯦ ꯆꯞ ꯆꯥꯅ ꯃꯤ ꯍꯥꯠꯄꯁꯤꯡꯗꯣ ꯊꯤꯗꯣꯛꯄꯤꯔꯒ ꯐꯥꯕꯤꯔ ꯃꯇꯨꯡꯗ ꯑꯩꯈꯣꯏ ꯃꯤꯌꯥꯝ ꯈꯪꯅꯀꯣ, ꯍꯦꯡ ꯇꯧꯔꯒ ꯃꯤꯌꯥꯝ ꯃꯃꯥꯡꯗ ꯍꯥꯠꯄ ꯑꯃ ꯆꯪꯉꯦ ꯃꯐꯝꯁꯦ꯫ ꯑꯩ ꯁꯨꯃꯥꯏꯅ ꯊꯝꯖꯒꯦ, ꯏꯆꯟ꯫ ꯍꯣꯏ, ꯑꯣꯖꯥ, ꯊꯥꯒꯠꯆꯔꯤ꯫